ꯉꯁꯤꯒꯤ ꯅꯥꯆꯣꯝꯗ ꯇꯥꯕꯤꯔꯁꯤ ꯑꯥꯀꯥꯁꯕꯥꯅꯤ ꯏꯝꯐꯥꯜꯒꯤ ꯏ-ꯄꯥꯎ ꯀꯥꯡꯕꯨꯅ ꯄꯨꯊꯣꯛꯄ ꯑꯈꯟꯅꯕ ꯊꯧꯔꯝ, ꯄꯨꯋꯥꯔꯤꯗ ꯑꯄꯣꯛꯄ ꯈꯨꯔꯝꯕ ꯑꯃꯁꯨꯡ ꯃꯁꯤꯒꯤ ꯍꯣꯡꯂꯛꯂꯤꯕ ꯁꯛꯇꯝ꯫ ꯑꯏꯕ ꯊꯣꯛꯆꯣꯝ ꯖꯣꯒꯦꯟꯗ꯭ꯔꯖꯤꯠ, ꯅ꯭ꯌꯨꯖ ꯑꯦꯗꯤꯇꯔ, AIR Imphal. ꯊꯧꯔꯝ ꯂꯥꯟꯊꯣꯛꯂꯤꯕ ꯉꯥꯉꯣꯝ ꯀꯤꯔꯟ꯫ ꯃꯤꯇꯩ ꯑꯁꯤ ꯌꯦꯜꯍꯧꯉꯩꯗꯒꯤ ꯃꯅꯤꯄꯨꯔꯗ ꯈꯨꯟꯗꯥ ꯂꯩꯇꯥꯗꯨꯅ ꯂꯩꯔꯛꯂꯕ ꯆꯍꯤ 2000ꯒꯤ ꯄꯨꯋꯥꯔꯤ ꯂꯩꯖꯔꯛꯂꯕ ꯐꯨꯔꯨꯞ ꯑꯃꯅꯤ꯫ ꯐꯨꯔꯨꯞ ꯑꯁꯤꯒꯤ ꯂꯩꯕꯥꯛ ꯃꯆꯥ ꯇꯥꯕ ꯏꯅꯥꯠ, ꯏꯁꯥꯒꯤ ꯏꯔꯣꯜ ꯏꯌꯦꯛ ꯂꯩꯖꯕ ꯑꯃꯗꯤ ꯑꯋꯥꯡꯕ ꯊꯥꯛꯀꯤ ꯂꯥꯏꯅꯤꯡ ꯂꯝꯕꯤ, ꯆꯠꯅ ꯂꯣꯟꯆꯠ ꯑꯗꯨ ꯉꯁꯤ ꯐꯥꯎꯕꯗ ꯑꯩꯈꯣꯏ ꯄꯨꯝꯅꯃꯛꯅ ꯈꯪꯅꯔꯤ, ꯁꯛꯅ ꯁꯣꯟꯅꯔꯤ꯫ ꯃꯁꯤ ꯄꯨꯝꯅꯃꯛꯀꯤ ꯃꯊꯛꯇ ꯃꯔꯩꯕꯥꯛ ꯅꯤꯡꯕ, ꯄꯂꯦꯝ ꯄꯟꯊꯧ ꯑꯅꯤꯕꯨ ꯄꯨꯝꯅꯃꯛꯇꯒꯤ ꯍꯦꯟꯅ ꯊꯣꯏꯅ ꯅꯨꯡꯁꯤꯖꯕ ꯑꯁꯤꯅ ꯃꯤꯇꯩ ꯐꯨꯔꯨꯞꯀꯤ ꯇꯣꯞ ꯇꯣꯞꯄ ꯃꯁꯛ ꯑꯃ ꯑꯣꯏꯗꯨꯅ ꯂꯥꯛꯂꯤ꯫ ꯏꯃꯥ ꯏꯄꯥꯗꯤ ꯃꯤꯠꯅ ꯎꯕ ꯂꯥꯏꯅꯤ ꯍꯥꯏꯗꯨꯅ ꯁꯩꯊꯥꯅꯔꯤ꯫ ꯑꯗꯨꯕꯨ ꯉꯁꯤꯒꯤ ꯍꯣꯡꯂꯛꯂꯤꯕ ꯃꯇꯝꯒꯤ ꯈꯣꯡꯖꯦꯜ ꯑꯁꯤꯗ ꯑꯩꯈꯣꯏꯒꯤ ꯂꯩꯖꯔꯝꯕ ꯐꯤꯗꯝꯅꯤꯡꯉꯥꯏ ꯑꯣꯏꯔꯕ ꯋꯥꯈꯜꯂꯣꯟ ꯑꯃꯗꯤ ꯆꯠꯅ ꯂꯣꯟꯆꯠꯁꯤꯡ ꯑꯀꯥꯎ ꯄꯔꯩ ꯆꯟꯗꯨꯅ ꯃꯤꯅꯨꯡꯁꯤ ꯍꯥꯏꯕꯗꯨ ꯂꯩꯔꯛꯇ꯭ꯔꯕ꯭ꯔꯥ ꯍꯥꯏꯕꯁꯤ ꯉꯁꯤꯗꯤ ꯋꯥꯍꯪ ꯑꯣꯏꯔꯔꯤ꯫ ꯂꯥꯡꯕꯟ ꯊꯥ ꯂꯣꯏꯁꯤꯟꯈ꯭ꯔꯦ꯫ ꯂꯩꯈꯤꯗ꯭ꯔꯕ ꯑꯄꯣꯛꯄ ꯑꯄꯣꯛꯄꯤ, ꯂꯩꯈꯤꯗ꯭ꯔꯕ ꯑꯍꯜ ꯂꯃꯟꯁꯤꯡ ꯅꯨꯡꯁꯤꯕꯒꯤ ꯃꯐꯝꯗ ꯂꯥꯡꯕꯟ ꯊꯥꯒꯤ ꯍꯩꯊꯥ ꯂꯩꯊꯥ, ꯇꯔꯄꯟ, ꯎꯁꯞꯅꯆꯤꯡꯕ ꯂꯩꯈꯤꯗ꯭ꯔꯕ ꯑꯍꯜ ꯂꯃꯟꯁꯤꯡꯕꯨ ꯅꯨꯡꯁꯤꯕꯁꯤꯡꯅ ꯄꯥꯡꯊꯣꯛꯈꯤꯕ ꯄꯨꯝꯅꯃꯛꯅ ꯊꯦꯡꯅꯔꯦ꯫ ꯂꯝꯗꯝ ꯑꯁꯤꯒꯤ ꯑꯣꯏꯔꯤꯕ ꯑꯄꯣꯛꯄ ꯑꯄꯣꯛꯄꯤ, ꯂꯩꯈꯤꯗ꯭ꯔꯕ ꯑꯍꯜ ꯂꯃꯟꯁꯤꯡ ꯅꯨꯡꯁꯤꯕꯒꯤ ꯐꯤꯕꯝꯁꯤꯡ ꯑꯁꯤ ꯎꯔꯨꯔꯒ ꯑꯥꯀꯥꯁꯕꯥꯅꯤ ꯏꯝꯐꯥꯜꯒꯤ ꯄꯥꯎ ꯀꯥꯡꯕꯨꯅ ꯌꯨꯝꯁꯀꯩꯁ ꯅꯨꯃꯤꯠ ꯈꯨꯗꯤꯡꯒꯤ ꯄꯨꯡꯐꯝ ꯑꯁꯤꯗ ꯁꯟꯗꯣꯛꯆꯔꯤꯕ ꯑꯈꯟꯅꯕ ꯊꯧꯔꯝꯒꯤ ꯁꯔꯨꯛ ꯑꯃ ꯑꯣꯏꯅ ꯉꯁꯤ ꯄꯨꯗꯨꯅ ꯂꯥꯛꯆꯔꯤ ꯄꯨꯋꯥꯔꯤꯗ ꯑꯄꯣꯛꯄ ꯈꯨꯔꯨꯝꯕ ꯑꯃꯗꯤ ꯉꯁꯤꯒꯤ ꯍꯣꯡꯂꯛꯂꯤꯕ ꯁꯛꯇꯝ꯫ ꯈꯣꯅꯨꯡ ꯌꯥꯋꯥꯏ ꯈꯣꯟꯖꯦꯜ ꯅꯤꯡꯊꯤꯕꯕꯨ ꯅꯤꯜꯂꯕꯗ ꯅꯤꯟꯗꯥꯁꯩ ꯇꯝꯅ ꯍꯧꯗꯣꯡ ꯃꯈꯣꯡ ꯅꯤꯡꯊꯤꯕꯕꯨ ꯐꯨꯜꯂꯕꯗ ꯈꯨꯗꯥꯁꯩ꯫ ꯃꯤꯇꯩ ꯐꯨꯔꯨꯞꯀꯤ ꯑꯣꯏꯅ ꯑꯄꯣꯛꯄ ꯈꯨꯔꯨꯝꯕ ꯑꯁꯤ ꯑꯉꯟꯕ ꯃꯇꯝꯗꯒꯤ ꯆꯠꯅꯗꯨꯅ ꯂꯥꯛꯂꯤ꯫ ꯃꯁꯤꯒꯤ ꯐꯖꯔꯕ ꯆꯠꯅꯕꯤ ꯑꯁꯤ ꯑꯩꯈꯣꯏꯕꯨ ꯇꯥꯏꯕꯪꯄꯥꯜꯗ ꯃꯪꯐꯥꯎꯍꯟꯕꯤꯔꯤꯕ ꯑꯄꯣꯛꯄ ꯑꯄꯣꯛꯄꯤꯕꯨ ꯅꯤꯡꯁꯤꯡꯗꯨꯅ ꯈꯨꯔꯨꯝꯖꯕ ꯑꯔꯤꯕ ꯂꯥꯏꯔꯤꯛꯁꯤꯡꯗ ꯑꯩꯈꯣꯏꯅ ꯊꯦꯡꯅꯔꯤ꯫ ꯇꯥꯏꯕꯪ ꯃꯤꯑꯣꯏꯕꯒꯤ ꯌꯥꯏꯕꯤ ꯊꯋꯥꯏ ꯑꯁꯤ ꯇꯦꯡꯕꯥꯟꯕ ꯃꯄꯨ ꯌꯥꯏꯕꯤꯔꯦꯜ ꯁꯤꯗꯕꯗꯒꯤ ꯂꯥꯛꯈꯤꯕꯅꯤ꯫ ꯌꯥꯏꯕꯤ ꯊꯋꯥꯏ ꯄꯨꯝꯅꯃꯛꯀꯤ ꯍꯧꯔꯛꯐꯝ ꯃꯔꯨ ꯂꯦꯝꯐꯨꯅꯤ ꯍꯥꯏꯕꯒꯤꯗꯃꯛ ꯇꯦꯡꯕꯥꯟꯕ ꯃꯄꯨ ꯃꯍꯥꯛꯄꯨ ꯌꯥꯏꯕꯤꯔꯦꯜ ꯁꯤꯗꯕ ꯍꯥꯏꯅ ꯀꯧꯅꯔꯤ꯫ ꯁꯤꯕ ꯂꯩꯇꯦ ꯍꯥꯏꯗꯨꯅ ꯁꯤꯗꯕ ꯃꯉꯣꯟꯗꯒꯤ ꯇꯥꯏꯕꯪ ꯃꯤꯑꯣꯏꯕꯒꯤ ꯌꯥꯏꯕꯤ ꯊꯋꯥꯏꯅ ꯁꯥꯡꯂꯕ ꯂꯝꯕꯤ ꯑꯃ ꯂꯥꯛꯂꯒ ꯄꯟꯊꯧꯒꯤ ꯍꯛꯆꯥꯡ ꯀꯌꯥꯠꯅꯨꯡꯗ ꯆꯪꯈꯤ ꯍꯥꯏꯕꯒꯤ ꯋꯥꯐꯝ ꯑꯔꯤꯕ ꯂꯥꯏꯔꯤꯛꯁꯤꯡꯗ ꯊꯦꯡꯅꯔꯤ꯫ ꯌꯥꯏꯕꯤ ꯊꯋꯥꯏ ꯑꯁꯤꯅ ꯄꯂꯦꯝꯒꯤ ꯄꯤꯕꯨꯛꯅꯨꯡꯗ ꯊꯥꯕꯨꯝ 10 ꯂꯩꯈꯤ, ꯏꯃꯥꯒꯤ ꯈꯣꯡꯀꯥꯞ ꯏ ꯐꯥꯗꯨꯅ ꯂꯩꯈꯤ ꯍꯥꯏꯗꯨꯅ ꯏꯐꯥ ꯂꯣꯟꯊꯩ ꯑꯣꯏꯅ ꯏꯄꯥ ꯍꯥꯏꯕ ꯃꯤꯡꯊꯣꯜ ꯂꯥꯛꯈꯤ꯫ ꯄꯂꯦꯝꯅ ꯊꯥꯕꯨꯝ 10 ꯑꯋꯥ ꯑꯅꯥ ꯀꯌꯥ ꯈꯥꯡꯗꯨꯅ, ꯆꯠꯅ ꯂꯣꯟꯆꯠ ꯀꯌꯥ ꯉꯥꯛꯇꯨꯅ ꯑꯉꯥꯡ ꯑꯗꯨ ꯇꯥꯏꯕꯪꯄꯥꯟꯗ ꯈꯣꯡꯗꯥꯔꯛꯈꯤ꯫ ꯅꯋꯥ ꯑꯉꯥꯡ ꯑꯗꯨꯅ ꯄꯂꯦꯝ ꯑꯣꯏꯕꯒꯤ ꯈꯣꯡꯀꯥꯞ ꯏ ꯆꯥꯗꯨꯅ ꯇꯥꯏꯕꯪ ꯃꯪꯐꯥꯎꯅꯔꯛꯈꯤ ꯍꯥꯏꯕꯒꯤ ꯏꯆꯥ ꯀꯧꯔꯤꯕꯅꯤ꯫ ꯃꯇꯧ ꯑꯁꯨꯝꯅ ꯄꯂꯦꯝ ꯑꯣꯏꯕꯤꯅ ꯃꯆꯥꯕꯨ ꯇꯔꯥ ꯆꯥꯛ ꯏꯟꯗꯨꯅ, ꯄꯟꯊꯧꯅ ꯅꯋꯥ ꯑꯉꯥꯡꯕꯨ ꯉꯥꯛ ꯁꯦꯟꯗꯨꯅ, ꯅꯋꯥ ꯑꯉꯥꯡ ꯑꯗꯨ ꯄꯥꯡꯒꯜ ꯁꯔꯦꯞ ꯐꯥꯔꯛꯈꯤ, ꯑꯩꯈꯣꯏꯒꯤ ꯈꯨꯟꯅꯥꯏꯗ ꯇꯤꯟꯗꯨꯅ ꯊꯧꯗꯥ ꯄꯥꯡꯕ ꯉꯝꯖꯈꯤ꯫ ꯑꯗꯨꯅ ꯑꯩꯈꯣꯏꯅ ꯄꯂꯦꯝ ꯄꯟꯊꯧ ꯑꯅꯤꯕꯨ ꯃꯤꯠꯅ ꯎꯕ ꯂꯥꯏꯅꯤ ꯍꯥꯏꯗꯨꯅ ꯅꯨꯡꯁꯤꯅ ꯑꯃꯗꯤ ꯊꯧꯒꯜꯂꯣꯟ ꯈꯪꯅ ꯄꯨꯟꯁꯤꯒꯤ ꯑꯔꯣꯏꯕ ꯄꯨꯡꯐꯝ ꯐꯥꯎꯕ ꯊꯥꯗꯣꯛꯅꯗꯅ ꯂꯣꯏꯅꯕꯒꯤ ꯐꯖꯔꯕ ꯆꯠꯅꯕꯤ ꯑꯁꯤ ꯉꯥꯛꯇꯨꯅ ꯂꯥꯛꯈꯤ꯫ ꯑꯩꯈꯣꯏ ꯄꯨꯝꯅꯃꯛꯅ ꯑꯗꯨꯃꯛ ꯅꯤꯡꯁꯤꯡꯅꯕ, ꯊꯥꯗꯣꯛꯅꯕ ꯌꯥꯗ꯭ꯔꯕ ꯋꯥꯍꯩ ꯑꯁꯤ ꯍꯌꯤ ꯍꯌꯥ ꯍꯥꯏꯕ ꯋꯥꯍꯩ ꯑꯅꯤ ꯑꯁꯤ ꯑꯣꯏꯒꯅꯤ꯫ ꯍꯌꯤ ꯍꯥꯏꯕꯗꯤ ꯏꯄꯥꯅꯤ, ꯍꯌꯥ ꯍꯥꯏꯕꯁꯤꯅ ꯏꯃꯥꯅꯤ꯫ ꯑꯩꯈꯣꯏꯒꯤ ꯑꯋꯥ ꯑꯅꯥ ꯇꯥꯔꯕ ꯃꯇꯝ, ꯄꯨꯟꯁꯤ ꯆꯦꯡꯖꯦꯜ ꯂꯣꯏꯗꯨꯅ ꯇꯥꯏꯕꯪꯄꯥꯜ ꯊꯥꯗꯣꯛꯂꯝꯗꯥꯏ ꯋꯥꯍꯩ ꯑꯅꯤ ꯑꯁꯤ ꯅꯤꯡꯁꯤꯡꯅꯔꯤ꯫ ꯃꯁꯤꯅ ꯇꯥꯛꯄꯗꯤ ꯏꯄꯥ ꯏꯃꯥꯅ ꯑꯩꯈꯣꯏꯒꯤ ꯃꯃꯤ ꯑꯣꯏꯅ ꯑꯩꯈꯣꯏꯕꯨ ꯑꯋꯥ ꯑꯅꯥꯗꯒꯤ ꯀꯣꯛꯄꯤꯅꯕ, ꯉꯥꯛꯄꯤꯅꯕ ꯏꯄꯥ ꯏꯃꯥꯒꯤ ꯃꯤꯡꯈꯩ ꯁꯣꯟꯖꯕꯅꯤ ꯍꯥꯏꯅ ꯂꯧꯕ ꯌꯥꯏ꯫ ꯃꯤꯇꯩ ꯐꯨꯔꯨꯞ ꯑꯩꯈꯣꯏꯒꯤ ꯑꯄꯣꯛꯄ ꯑꯄꯣꯛꯄꯤ ꯑꯅꯤꯕꯨ ꯅꯨꯡꯁꯤꯅ ꯊꯧꯒꯜꯂꯣꯟ ꯈꯪꯅ ꯆꯠꯄꯒꯤ ꯊꯧꯑꯣꯡ ꯑꯁꯤ ꯄꯦꯅꯥ ꯁꯩꯍꯦꯛꯇ ꯑꯗꯨꯃꯛ ꯃꯃꯤ ꯇꯥꯗꯨꯅ ꯂꯩꯔꯤ꯫ ꯄꯦꯅꯥꯒꯤ ꯁꯩꯍꯦꯛ ꯑꯍꯧꯕꯗ ꯍꯌꯤ ꯍꯌꯥ ꯄꯟꯅ ꯁꯩꯊꯥꯕ ꯊꯦꯡꯅꯔꯤ꯫ ꯄꯂꯦꯝ ꯄꯟꯊꯧ ꯑꯃꯗꯤ ꯃꯈꯣꯏꯒꯤ ꯃꯆꯥꯁꯤꯡꯒ ꯂꯩꯅꯔꯤꯕ ꯃꯔꯤ ꯑꯁꯤꯒꯤ ꯃꯇꯥꯡꯗ ꯑꯥꯀꯥꯁꯕꯥꯅꯤ ꯏꯝꯐꯥꯜꯒꯤ ꯏꯄꯥꯎ ꯀꯥꯡꯕꯨꯗ ꯑꯔꯤꯕ ꯂꯥꯏꯔꯤꯛ ꯅꯩꯅꯕ ꯑꯃꯗꯤ GP women's ꯀꯣꯂꯦꯖꯀꯤ ꯑꯣꯖꯥ ꯗꯣꯛꯇꯔ ꯋꯥꯏꯈꯣꯝ ꯔꯣꯃꯦꯁꯅ ꯑꯁꯨꯝꯅ ꯐꯣꯡꯗꯣꯛꯂꯤ꯫ ꯑꯩꯈꯣꯏꯒꯤ ꯃꯃꯥ ꯃꯄꯥꯁꯤꯡꯁꯤꯒ ꯃꯆꯥꯒ ꯂꯩꯅꯕ ꯃꯔꯤꯁꯤꯗꯤ ꯉꯁꯥꯏꯒꯤ ꯏꯒꯤ ꯃꯔꯤꯅꯦꯕ꯫ ꯃꯥꯂꯦꯝ ꯏꯃꯥꯅ ꯊꯥ 10 ꯅꯧꯄꯨꯔꯦ, ꯑꯗꯣ ꯑꯩꯈꯣꯏ ꯇꯥꯏꯕꯪꯄꯥꯟ ꯐꯥꯎꯔꯛꯄꯅꯤ꯫ ꯑꯗꯨꯅ ꯃꯁꯤꯒꯤ ꯏꯒꯤ ꯃꯔꯤ ꯑꯃꯈꯛ ꯇꯥꯅ ꯊꯥꯅ ꯌꯥꯗꯕ꯫ ꯁꯤ ꯑꯩ ꯏꯁꯥꯒꯤ ꯏꯁꯦ ꯃꯥꯂꯦꯝ ꯏꯄꯥꯗꯒꯤ ꯄꯟꯊꯧ ꯏꯄꯥꯗ ꯁꯤꯟꯅꯔꯛꯑꯀꯥꯟꯗ ꯃꯥꯕꯨ ꯇꯥꯏꯕꯪꯄꯥꯟꯗ ꯐꯥꯎꯔꯛꯄ ꯑꯁꯤ ꯐꯥꯎꯕꯗ ꯃꯥꯂꯦꯝ ꯑꯣꯏꯕꯤ ꯃꯃꯥꯅ ꯏꯁꯦ ꯃꯥꯡꯍꯟꯗꯅ ꯁꯦꯟꯅ ꯁꯦꯟꯅꯗꯅ ꯂꯥꯛꯈꯤ꯫ ꯑꯗꯨꯅ ꯇꯥꯏꯕꯪ ꯐꯥꯎꯔꯛꯄ ꯐꯥꯎꯕꯗ ꯃꯥꯂꯦꯝ ꯏꯃꯥꯅ ꯑꯩꯈꯣꯏꯕꯨ ꯉꯥꯛꯇꯨꯅ, ꯃꯥꯡꯍꯟꯗꯅ ꯃꯥꯕꯨ ꯉꯥꯛꯇꯨꯅ ꯄꯨꯔꯛꯈꯤꯕꯁꯦ, ꯃꯁꯤꯗꯒꯤ ꯏꯃꯥ ꯍꯥꯏꯅ ꯀꯧꯈꯤ ꯍꯥꯏꯕꯁꯤ ꯉꯁꯤ ꯐꯥꯎꯕꯗ ꯑꯩꯈꯣꯏ ꯇꯣꯉꯥꯟ ꯇꯣꯉꯥꯟꯕ ꯁ꯭ꯀꯣꯂꯔꯁꯤꯡꯁꯤꯅ ꯊꯥꯖꯅꯗꯅ ꯂꯩꯔꯤ ꯍꯧꯖꯤꯛ ꯐꯥꯎꯕꯗ꯫ ꯏꯉꯥ ꯊꯥꯁꯤꯗ ꯑꯩꯈꯣꯏꯅ ꯑꯄꯣꯛꯄ ꯏꯄꯥ ꯏꯄꯨ ꯑꯄꯣꯛꯄꯁꯤꯡꯁꯤ ꯈꯨꯔꯨꯝꯖꯔꯕꯗꯤ ꯂꯟ ꯊꯨꯝꯁꯤ ꯐꯪꯉꯤ ꯍꯥꯏꯗꯅ ꯉꯁꯤ ꯐꯥꯎꯕ ꯊꯥꯖꯅꯗꯅ ꯂꯩꯔꯤ꯫ ꯃꯁꯤ ꯑꯩꯈꯣꯏꯒꯤ ꯏꯔꯥꯠ ꯊꯧꯅꯤꯔꯣꯜ ꯀꯧꯕ ꯂꯥꯏꯔꯤꯛꯁꯤꯗꯁꯨ ꯌꯥꯎꯔꯤ, ꯑꯗꯩ ꯏꯔꯥꯠ ꯂꯣꯟꯗꯁꯨ ꯌꯥꯎꯏ, ꯑꯗꯨꯒ ꯑꯩꯈꯣꯏꯒꯤ ꯂꯩꯈꯤꯗ꯭ꯔꯕ ꯄꯟꯗꯤꯠ ꯑꯆꯧꯕ ꯑꯣꯏꯕꯤꯔꯝꯕ ꯉꯥꯏꯔꯦꯝꯕꯝ ꯀꯨꯂꯆꯟꯗ꯭ꯔꯒꯤ ꯑꯄꯣꯛꯄ ꯈꯨꯔꯨꯝꯕꯒꯤ ꯂꯥꯏꯔꯤꯛꯁꯦ, ꯃꯁꯤꯗꯁꯨ ꯃꯥꯏ ꯔꯤꯄꯣꯔꯠ ꯇꯧꯔ ꯄꯤ꯫ ꯑꯗꯨꯅ ꯑꯩꯈꯣꯏ ꯑꯄꯣꯛꯄꯁꯤ ꯌꯥꯝ ꯃꯔꯨ ꯑꯣꯏ꯫ ꯑꯗꯨꯅ ꯏꯉꯥ ꯊꯥꯗꯗꯤ ꯑꯩꯈꯣꯏꯅ ꯑꯄꯣꯛꯄ ꯈꯣꯏꯔꯝꯃꯤꯁꯦ ꯂꯟ ꯅꯤꯅꯕ ꯈꯣꯏꯔꯝꯃꯤ꯫ ꯑꯗꯨꯅ ꯂꯟꯁꯤ ꯂꯩꯇ꯭ꯔꯒꯗꯤ ꯃꯤꯑꯣꯏꯕꯒꯤ ꯁꯛꯁꯨ ꯐꯖꯔꯕꯁꯨ, ꯋꯥꯈꯜ ꯂꯧꯁꯤꯡ ꯂꯩꯔꯕꯁꯨ ꯂꯣꯏꯅꯃꯛꯁꯦ ꯑꯔꯦꯝꯕ ꯇꯥꯏ꯫ ꯑꯗꯨꯅ ꯑꯩꯈꯣꯏ ꯏꯄꯥ ꯏꯄꯨꯗ ꯏꯉꯥ ꯊꯥꯗ ꯃꯗꯨꯒꯤ ꯄꯣꯠꯆꯪ ꯆꯩꯖꯪ ꯁꯨꯅ ꯀꯠꯆꯔꯒ ꯂꯟ ꯅꯤꯕꯒꯤ ꯊꯧꯔꯝꯁꯤ ꯄꯥꯡꯊꯣꯛꯏ꯫ ꯑꯗꯩ ꯃꯊꯪꯗ ꯑꯃꯨꯛ ꯑꯩꯈꯣꯏ ꯂꯟꯁꯦ ꯐꯅꯌꯥꯝ ꯂꯩꯔꯁꯨ ꯆꯥꯗꯥ ꯅꯧꯗꯥꯁꯤ ꯐꯪꯖꯗ꯭ꯔꯒꯗꯤ ꯃꯗꯨ ꯂꯟ ꯄꯨꯝꯅꯃꯛ ꯑꯔꯦꯝꯕꯅꯦꯕ꯫ ꯑꯗꯨꯅ ꯆꯥꯗꯥ ꯅꯧꯗꯥꯁꯤ ꯐꯪꯅꯕꯒꯤꯗꯃꯛꯇ ꯑꯩꯈꯣꯏꯅ ꯏꯄꯥ ꯏꯄꯨꯁꯤꯡꯁꯤꯗ ꯂꯥꯡꯕꯟ ꯊꯥꯁꯤꯗ ꯑꯄꯣꯛꯄꯁꯤ ꯈꯣꯏꯔꯝꯃꯦꯕ꯫ ꯑꯃꯅ ꯁꯥꯒꯩ ꯑꯄꯣꯛꯄ ꯈꯣꯏꯔꯝꯕꯁꯦ, ꯃꯁꯤꯃꯗꯤ ꯑꯩꯈꯣꯏ ꯁꯥꯒꯩꯗꯨꯒꯤ ꯃꯥꯟꯅꯕ ꯁꯥꯒꯩꯒꯤ ꯁꯥꯒꯩ ꯃꯌꯥꯝꯗꯨꯒꯤ ꯄꯨꯂꯞ ꯄꯨꯜꯂꯀꯥꯟꯗ ꯃꯣꯏ ꯁꯪꯂꯦꯟ ꯑꯃ ꯁꯥꯔꯅꯤ ꯃꯐꯝ ꯆꯥꯕ ꯑꯃꯗ, ꯃꯗꯨꯒ ꯈꯨꯔꯨꯝꯕꯅꯤ꯫ ꯑꯗꯨꯁꯨ ꯃꯣꯏꯒꯤ ꯄꯥꯟꯗꯝꯁꯦ ꯃꯥꯏ ꯃꯥꯒꯤ ꯄꯥꯝꯖ ꯄꯥꯝꯖꯕ ꯁꯥꯒꯩꯁꯤꯡꯗꯨꯒꯤ ꯃꯥꯏ ꯃꯆꯥ ꯃꯁꯨ ꯐꯅꯕ, ꯃꯁꯥ ꯅꯥꯗ ꯌꯦꯛꯇꯅꯕ, ꯑꯗꯒꯤ ꯈꯨꯟꯖꯥꯎ ꯂꯩꯆꯥꯎꯅꯕ, ꯍꯥꯏꯗꯤ ꯁꯥꯒꯩꯗꯨꯒꯤ ꯑꯗꯨꯃꯥꯏꯅ ꯇꯧꯗꯅ ꯈꯣꯏꯔꯝꯖꯕꯁꯦ, ꯃꯣꯏ ꯁꯥꯒꯩꯒꯤ ꯑꯄꯣꯛꯄ ꯑꯗꯨꯃꯥꯏꯅ ꯈꯣꯏꯔꯝꯖꯩ꯫ ꯑꯗꯩ ꯑꯃꯅ ꯑꯩꯈꯣꯏꯒꯤ ꯈꯨꯗꯛ ꯈꯨꯗꯛꯀꯤ ꯑꯣꯏꯅ ꯑꯄꯣꯛꯄ ꯈꯣꯏꯔꯝꯕ ꯍꯥꯏꯗꯅ, ꯍꯥꯏꯗꯤ ꯑꯐꯕ ꯅꯨꯃꯤꯠ ꯊꯕꯥꯜ ꯑꯃ ꯌꯦꯡꯉ, ꯃꯗꯨ ꯀꯃꯥꯏꯅ ꯇꯧꯒꯦꯕꯨ, ꯌꯨꯝꯗ ꯏꯪꯈꯣꯜꯗ ꯂꯐꯨꯁꯤ ꯃꯌꯥꯏꯗ ꯍꯦꯛ ꯁꯥꯠꯂꯛꯑꯕ, ꯂꯐꯨ ꯊꯔꯣꯁꯦ, ꯑꯗꯒꯤ ꯌꯨꯝꯁꯤꯗ ꯑꯔꯣꯡ ꯑꯁꯧ ꯇꯧꯔꯛꯑꯕ, ꯈꯪꯍꯧꯗꯅ ꯍꯦꯛꯇ ꯂꯩꯁꯧ ꯕꯨꯡ ꯍꯦꯛ ꯀꯥꯈꯠꯂꯛꯑꯕ, ꯂꯐꯣꯏꯁꯦ ꯍꯦꯛ ꯃꯔꯣꯡ ꯃꯔꯣꯡ ꯍꯦꯛ ꯂꯣꯡꯉꯕ, ꯑꯗꯒꯤ ꯈꯪꯍꯧꯗꯅ ꯌꯦꯟꯗꯦꯝ ꯃꯄꯥꯜ ꯍꯦꯛ ꯁꯥꯔꯕ, ꯑꯗꯩ ꯑꯃꯨꯛ ꯀꯩꯗꯧꯔꯦ, ꯈꯣꯏꯁꯤ ꯑꯗꯨꯝ ꯈꯣꯏꯔꯝꯃꯁꯨ ꯃꯐꯝ ꯃꯔꯥꯡ ꯈꯪꯗꯅ ꯑꯗꯨꯝ ꯁꯥ ꯂꯩꯔꯕ, ꯃꯁꯤ ꯈꯣꯏꯁꯥꯔꯣꯟ ꯈꯣꯏꯔꯝꯕ꯫ ꯑꯗꯨꯗ ꯅꯠꯇꯅ ꯍꯥꯏꯔꯤꯕ ꯊꯣꯛꯏꯕ ꯊꯧꯗꯣꯛ ꯊꯣꯛꯏꯕ ꯊꯥ ꯃꯇꯝ ꯑꯁꯤꯗ ꯑꯩꯈꯣꯏꯒꯤ ꯇꯉꯥꯏ ꯐꯗꯅ ꯑꯩꯈꯣꯏ ꯀꯁꯥ ꯑꯄꯣꯛꯄꯁꯦ ꯏꯃꯨꯡ ꯑꯗꯨꯅ ꯈꯨꯔꯨꯝꯖꯔꯀꯥꯟꯗ ꯃꯗꯨꯒꯤ ꯐꯠꯇꯕ ꯂꯥꯛꯀꯗꯕ ꯄꯨꯝꯅꯃꯛꯇꯣ ꯉꯥꯛꯊꯣꯛꯄ ꯉꯝꯃꯤ ꯍꯥꯏꯗꯅ ꯃꯗꯨꯒꯤ ꯊꯥꯖꯅꯕ ꯑꯃꯁꯨ ꯂꯩ꯫ ꯑꯗꯩ ꯋꯥꯐꯝ ꯑꯃꯅ, ꯑꯄꯣꯛꯄ ꯈꯣꯏꯔꯝꯕꯁꯤ ꯑꯩꯈꯣꯏ ꯇꯥꯏ ꯇꯥꯏ ꯍꯦꯛꯇ ꯈꯣꯏꯔꯝꯅꯗꯦ꯫ ꯃꯔꯝꯗꯤ ꯃꯁꯤ ꯀꯅꯥꯒꯨꯝꯕ ꯑꯃꯥꯏꯕ ꯑꯍꯩꯕꯅ ꯉꯁꯥꯏ ꯑꯩꯈꯣꯏ ꯑꯁꯤ ꯊꯣꯡ ꯊꯤꯡꯕ ꯍꯥꯏꯁꯦ, ꯃꯁꯤ ꯑꯃꯨꯛ ꯑꯁꯤ ꯊꯣꯡꯁꯤ ꯍꯥꯡꯉꯦ, ꯍꯥꯡꯉꯀꯥꯟꯗ ꯈꯣꯏꯔꯝꯃꯦ, ꯈꯣꯏꯔꯝꯕ ꯂꯣꯏꯔꯀꯥꯟꯗ ꯑꯁꯤ ꯊꯣꯡ ꯊꯤꯡꯕ ꯍꯥꯏꯅ ꯑꯃꯨꯛ ꯊꯤꯡꯉꯤ꯫ ꯌꯥꯝ ꯂꯨꯕ꯫ ꯉꯁꯥꯏ ꯂꯥꯏꯊꯧ ꯃꯌꯥꯝꯁꯤꯗꯒꯤ ꯃꯁꯤꯅ ꯈ꯭ꯋꯥꯏꯗꯒꯤ ꯂꯨꯏ ꯍꯥꯏꯅ ꯂꯥꯏꯑꯣꯏꯈ꯭ꯔꯕ ꯑꯩꯈꯣꯏ ꯃꯥꯏꯆꯧꯁꯤꯡꯅ ꯇꯥꯛꯄꯤꯔꯝꯕꯒꯤ ꯋꯥꯐꯝꯁꯦ ꯉꯁꯤ ꯐꯥꯎꯕ ꯆꯤꯟꯊꯥꯡ ꯌꯩꯅ ꯑꯗꯨꯃꯛ ꯆꯠꯊꯔꯤ꯫ ꯃꯥꯂꯦꯝꯒꯤ ꯇꯣꯉꯥꯟ ꯇꯣꯉꯥꯟꯕ ꯐꯨꯔꯨꯞꯁꯤꯡꯅ ꯃꯈꯣꯏ ꯃꯈꯣꯏꯒꯤ ꯑꯄꯣꯛꯄ ꯑꯄꯣꯛꯄꯤ ꯈꯨꯔꯨꯝꯕꯒꯤ ꯆꯠꯅꯕꯤ ꯑꯁꯤ ꯄꯥꯡꯊꯣꯛꯅꯔꯤ꯫ ꯑꯣꯔꯤꯌꯦꯟꯇꯦꯜ ꯁꯣꯁꯥꯏꯇꯤ ꯍꯥꯏꯕꯗꯤ ꯑꯦꯁꯤꯌꯥ ꯂꯝꯗꯝꯗ ꯆꯠꯅꯕꯤ ꯑꯁꯤ ꯄꯥꯡꯊꯣꯛꯄꯁꯤ ꯉꯁꯤꯁꯨ ꯎꯕ ꯐꯪꯂꯤ꯫ ꯆꯥꯏꯅꯥꯗ ꯁꯥꯡ ꯁꯥꯒꯩ ꯑꯃꯗꯤ ꯆꯧ ꯁꯥꯒꯩꯅ ꯄꯥꯟꯕ ꯃꯇꯝ, ꯈ꯭ꯔꯤꯁꯇ ꯃꯃꯥꯡ ꯆꯍꯤ 1558ꯗꯒꯤ ꯈ꯭ꯔꯤꯁꯇ 230 ꯐꯥꯎꯕꯗ ꯑꯄꯣꯛꯄ ꯈꯨꯔꯨꯝꯕ ꯑꯁꯤ ꯅꯤꯡꯊꯧꯁꯤꯡꯒꯤꯗꯃꯛ ꯑꯣꯏꯅ ꯇꯧꯔꯝꯃꯤ꯫ ꯑꯗꯨꯕꯨ ꯍꯥꯟ ꯁꯥꯒꯩꯅ ꯄꯥꯟꯕ ꯃꯇꯝꯗꯒꯤꯗꯤ ꯁꯥꯒꯩ ꯁꯂꯥꯏ ꯈꯨꯗꯤꯡꯃꯛꯅ ꯃꯥꯒꯤ ꯃꯥꯒꯤ ꯑꯄꯣꯛꯄ ꯃꯄꯥ ꯃꯄꯨꯕꯨ ꯂꯥꯠꯄ ꯍꯧꯅꯔꯛꯈꯤ ꯍꯥꯏꯕ ꯋꯥꯐꯝ ꯂꯦꯛꯁꯤꯀꯣꯟ ꯌꯨꯅꯤꯚꯔꯁꯤꯇꯤ ꯏꯟꯁꯥꯏꯀ꯭ꯂꯣꯄꯦꯗꯤꯌꯥꯗ ꯊꯦꯡꯅꯔꯤ꯫ ꯃꯤꯇꯩ ꯐꯨꯔꯨꯞꯀꯤ ꯑꯣꯏꯅꯁꯨ ꯑꯉꯟꯕ ꯃꯇꯝꯗ ꯑꯄꯣꯛꯄ ꯈꯨꯔꯨꯝꯕꯒꯤ ꯆꯠꯅꯕꯤ ꯑꯁꯤ ꯂꯩꯔꯛꯈꯤ ꯍꯥꯏꯕꯁꯤ ꯑꯔꯤꯕ ꯂꯥꯏꯔꯤꯛꯁꯤꯡꯗ ꯊꯦꯡꯅꯔꯤ꯫ ꯃꯥꯒꯤ ꯃꯥꯒꯤ ꯁꯥꯒꯩ ꯁꯂꯥꯏ ꯑꯗꯨꯒꯤ ꯑꯄꯣꯛꯄ ꯂꯥꯏꯁꯤꯡ ꯑꯗꯨꯒꯤ ꯑꯁꯥꯎ ꯃꯤꯠꯌꯦꯡꯗꯒꯤ ꯃꯁꯥꯕꯨ ꯀꯟꯅꯅꯕ ꯏꯔꯥꯠꯄ, ꯃꯈꯣꯏꯕꯨ ꯄꯦꯜꯍꯜꯂꯒ ꯆꯥꯗꯥ ꯅꯧꯗꯥꯗꯨꯅ ꯄꯨꯟꯁꯤ ꯅꯨꯡꯁꯥꯡꯅ ꯍꯤꯡꯏ ꯍꯥꯏꯕꯅꯆꯤꯡꯕ ꯊꯥꯖꯅꯕꯤꯁꯤ ꯄꯣꯏꯔꯩꯇꯣꯟ ꯈꯨꯟꯊꯣꯛ ꯄꯨꯌꯥ ꯂꯥꯏꯔꯤꯛꯇ ꯄꯜꯂꯝꯕ ꯊꯦꯡꯅꯩ꯫ ꯄꯣꯏꯔꯩꯇꯣꯟꯅ ꯃꯆꯥ ꯃꯁꯨ ꯌꯥꯝꯅ ꯑꯁꯤ ꯑꯅꯥ ꯀꯌꯥ ꯅꯪꯗꯨꯅ ꯑꯋꯥꯕ ꯇꯥꯔꯕꯗ ꯑꯃꯗꯤ ꯃꯆꯥꯅꯨꯄꯥ ꯇꯥꯕꯨꯡ ꯁꯤꯡꯃꯤꯟꯕ ꯁꯤꯔꯛꯂꯕꯗ ꯂꯩꯅꯨꯡ ꯊꯣꯉꯥꯔꯦꯜꯅ ꯇꯥꯕꯨꯡ ꯁꯤꯡꯃꯤꯟꯕꯗ ꯄꯣꯏꯔꯩꯇꯣꯟꯗ ꯇꯝꯂꯨꯅꯕ ꯇꯥꯛꯂꯛꯈꯤꯕ ꯄꯥꯎꯇꯥꯛꯁꯤꯡꯒꯤ ꯃꯇꯥꯡꯗ ꯄꯨꯌꯥ ꯑꯁꯤꯗ ꯑꯁꯨꯝꯅ ꯄꯜꯂꯤ: "ꯌꯦꯠꯅ ꯂꯩꯕ ꯄꯔꯩ ꯑꯣꯏꯅ ꯊꯣꯛ, ꯄꯔꯩ ꯇꯥꯕ ꯃꯁꯛ ꯃꯥꯡꯍꯟꯗꯅ ꯏꯔꯥꯠꯇꯨꯅ ꯅꯁꯥ ꯀꯟꯅꯧꯋꯣ꯫ ꯃꯊꯤꯛ ꯅꯦꯝꯕ, ꯃꯇꯥꯡ ꯇꯦꯟꯕ ꯇꯣꯟꯕꯤꯟꯅ ꯃꯆꯟꯅꯨꯄꯤ ꯈꯥꯏꯅꯨꯒꯤ ꯑꯅꯥꯕ ꯂꯥꯏꯀꯣꯛꯅꯈꯤꯕ ꯎꯔꯣꯛ ꯂꯝꯄ꯭ꯔꯥ ꯉꯛꯇꯥꯡꯕꯤꯕꯨ ꯃꯉꯛ ꯀꯛꯂꯒ ꯆꯦꯡ ꯆꯥꯏꯗꯨꯅ ꯎꯅꯥꯗ ꯌꯣꯝꯂꯒ ꯋꯥꯒꯤ ꯎꯇꯣꯡꯗ ꯏꯄꯥ ꯏꯄꯨꯒꯤ ꯑꯁꯥꯎ ꯃꯤꯠꯌꯦꯡ ꯀꯣꯛꯂꯒ ꯑꯀꯥꯏ ꯑꯇꯣꯏ ꯃꯦꯟꯗꯨꯅ ꯅꯆꯥ ꯅꯁꯨ ꯐꯅꯕ ꯅꯁꯥ ꯀꯜꯂꯣ꯫ ꯃꯁꯤꯒ ꯂꯣꯏꯅꯅ ꯃꯄꯥ ꯃꯄꯨ ꯄꯣꯛꯄ ꯂꯥꯏꯕꯨ ꯀꯤꯅ ꯂꯨꯅ ꯅꯤꯡꯅꯕ ꯑꯃꯗꯤ ꯃꯈꯣꯏꯒꯤ ꯃꯐꯝꯗ ꯃꯤꯅꯝꯂꯕꯗꯤ ꯈꯨꯗꯣꯡꯊꯤꯕ ꯅꯪꯏ ꯍꯥꯏꯕꯒꯤ ꯈꯨꯗꯝ ꯆꯥꯏꯅꯔꯣꯜ ꯄꯨꯌꯥꯗ ꯄꯜꯂꯝꯕ ꯊꯦꯡꯅꯩ꯫ ꯅꯣꯡꯌꯥꯏ ꯆꯈꯥ ꯃꯣꯏꯔꯦꯝꯕ ꯑꯃꯗꯤ ꯍꯩꯔꯦꯝ ꯀꯥꯡꯕꯤꯁꯨ ꯑꯅꯤꯅ ꯆꯥꯏꯅꯕꯗ ꯍꯩꯔꯦꯝ ꯀꯥꯡꯕꯤꯁꯨꯅ ꯃꯄꯥ ꯂꯥꯏ ꯃꯄꯨ ꯂꯥꯏꯕꯨ ꯄꯟꯗꯨꯅ ꯑꯣꯏꯗꯕ ꯋꯥꯐꯝꯗ ꯋꯥꯁꯛꯂꯨꯕꯒꯤ ꯃꯄꯥ ꯃꯄꯨ ꯂꯥꯏꯅ ꯁꯥꯎꯗꯨꯅ ꯂꯥꯏꯑꯣꯡ ꯈꯪꯗꯅ ꯅꯥꯍꯟꯗꯨꯅ ꯁꯤꯍꯟꯈꯤꯕꯒꯤ ꯃꯇꯥꯡ ꯄꯨꯌꯥ ꯑꯁꯤꯗ ꯌꯥꯎꯔꯤ꯫ ꯑꯉꯟꯕ ꯃꯇꯝꯗꯒꯤ ꯃꯤꯇꯩ ꯐꯨꯔꯨꯞꯀꯤ ꯑꯄꯣꯛꯄ ꯈꯨꯔꯨꯝꯕ ꯅꯤꯡꯕꯒꯤ ꯆꯠꯅꯕꯤ ꯑꯁꯤ ꯇꯣꯉꯥꯟ ꯇꯣꯉꯥꯟꯕ, ꯍꯥꯏꯕꯗꯤ ꯁꯂꯥꯏ ꯑꯄꯣꯛꯄ ꯈꯨꯔꯨꯝꯕ, ꯁꯥꯒꯩꯒꯤ ꯑꯄꯣꯛꯄ ꯈꯨꯔꯨꯝꯕ ꯑꯃꯗꯤ ꯏꯃꯨꯡ ꯑꯃꯒꯤ ꯐꯨꯡꯒꯥ ꯑꯄꯣꯛꯄ ꯈꯨꯔꯨꯝꯕ ꯍꯥꯏꯅ ꯃꯈꯜ ꯑꯍꯨꯝ ꯊꯣꯛꯅ ꯂꯩꯔꯛꯂꯤ꯫ ꯃꯅꯤꯄꯨꯔꯗ ꯏꯪ ꯀꯨꯝꯖꯥ 1709ꯗꯒꯤ 1751 ꯐꯥꯎꯕ ꯄꯥꯟꯈꯤꯕ ꯅꯤꯡꯊꯧ ꯄꯥꯝꯍꯩꯕ, ꯑꯇꯣꯞꯄ ꯃꯤꯡ ꯒꯔꯚꯅꯤꯋꯥꯁꯀꯤ ꯃꯇꯝꯗ ꯃꯤꯔꯩꯕꯥꯛꯇꯒꯤ ꯂꯥꯛꯈꯤꯕ ꯕ꯭ꯔꯥꯍꯃꯟ ꯃꯆꯥ ꯁꯥꯟꯇꯤꯗꯥꯁ ꯒꯣꯁꯥꯏꯒꯤ ꯏꯊꯤꯜꯗꯒꯤ ꯅꯤꯡꯊꯧ ꯒꯔꯚꯅꯤꯋꯥꯁꯅ ꯃꯅꯤꯄꯨꯔꯗ ꯔꯥꯃꯥꯟꯗꯤ ꯙꯔꯃ ꯆꯠꯅꯍꯟꯈꯤ꯫ ꯃꯁꯤꯗꯒꯤ ꯃꯅꯤꯄꯨꯔꯗ ꯂꯥꯏꯅꯤꯡ ꯂꯥꯏꯁꯣꯜ ꯆꯠꯅꯕꯤ ꯏꯔꯥꯠ ꯊꯧꯅꯤꯗ ꯑꯍꯣꯡꯕ ꯈꯔ ꯂꯥꯛꯈꯤ꯫ ꯃꯤꯇꯩ ꯐꯨꯔꯨꯞꯀꯤ ꯑꯩꯈꯣꯏꯒꯤ ꯂꯩꯈꯤꯗ꯭ꯔꯕ ꯏꯄꯥ ꯏꯄꯨꯁꯤꯡꯒꯤ ꯃꯐꯝꯗ ꯂꯥꯡꯕꯟ ꯊꯥ ꯑꯃ ꯆꯨꯞꯅ ꯇꯔꯥ ꯂꯨꯛꯂꯦꯟ ꯁꯦꯝꯂꯒ ꯃꯥꯒꯤ ꯃꯥꯒꯤ ꯃꯄꯥ ꯃꯄꯨ ꯃꯙꯧꯁꯤꯡꯒꯤ ꯃꯐꯝꯗ ꯀꯠꯄꯒꯤ ꯆꯠꯅꯕꯤ ꯔꯥꯃꯥꯟꯗꯤ ꯙꯔꯃ ꯂꯧꯔꯕ ꯃꯇꯨꯡꯗ ꯇꯔꯄꯟ ꯎꯁꯕ ꯀꯠꯄ ꯍꯥꯏꯅ ꯆꯠꯅꯈ꯭ꯔꯦ꯫ ꯃꯤꯇꯩꯒꯤ ꯑꯣꯏꯕ ꯏꯄꯥ ꯏꯄꯨ ꯄꯣꯛꯄ ꯑꯄꯣꯛꯄ ꯂꯥꯏꯗ ꯂꯥꯡꯕꯟ ꯆꯔꯥ ꯍꯨꯟꯕ ꯑꯁꯤꯒꯤ ꯃꯍꯨꯠ ꯁꯤꯟꯈ꯭ꯔꯦ꯫ ꯃꯁꯤꯒꯤ ꯃꯇꯥꯡꯗ ꯁꯅꯥꯃꯍꯤ ꯂꯥꯏꯀꯟ ꯄꯨꯌꯥꯗ ꯑꯁꯨꯝꯅ ꯏꯔꯤ: ꯂꯣꯏꯗꯥꯝ ꯂꯥꯡꯕꯜ ꯊꯥꯗ ꯈꯝꯂꯥꯡꯄ ꯄꯜꯂꯣꯟ ꯑꯀꯣꯝꯄ, ꯏꯔꯦꯡ ꯄꯨꯄꯥꯜꯂꯣꯟ ꯑꯃꯜꯄꯁꯤꯡꯀꯤ ꯂꯨꯛꯂꯦꯟ ꯐꯥꯝꯅ ꯁꯦꯝꯅ ꯇꯔꯥ ꯆꯥꯛꯂꯨꯛ ꯀꯠꯄꯒꯤ ꯃꯍꯨꯠ ꯂꯩꯅ ꯁꯤꯜꯄꯇꯤ ꯄꯤꯇ꯭ꯔꯤꯂꯣꯛ ꯏꯔꯥꯠ ꯊꯧꯅ ꯁꯤꯜꯂꯦ꯫ ꯃꯅꯤꯄꯨꯔꯗ ꯑꯉꯟꯕ ꯃꯇꯝꯗ ꯂꯩꯔꯝꯕ ꯑꯄꯣꯛꯄ ꯈꯨꯔꯨꯝꯕ ꯑꯃꯗꯤ ꯍꯤꯟꯗꯨ ꯂꯥꯏꯅꯤꯡ ꯆꯠꯂꯕ ꯃꯇꯨꯡꯗ ꯂꯩꯔꯤꯕ ꯂꯥꯏꯅꯤꯡ ꯂꯥꯏꯁꯣꯜꯒꯤ ꯃꯇꯥꯡꯗ ꯑꯣꯖꯥ ꯗꯣꯛꯇꯔ ꯋꯥꯏꯈꯣꯝ ꯔꯣꯃꯦꯁꯅ ꯃꯈꯥ ꯇꯥꯅ ꯑꯁꯨꯝꯅ ꯍꯥꯏ꯫ ꯂꯥꯡꯕꯟ ꯆꯔꯥ ꯇꯝꯕꯁꯤ ꯑꯇꯣꯞꯄ ꯃꯄꯥꯟ ꯂꯝꯗ ꯂꯩꯕ ꯂꯩꯕꯥꯛꯁꯤꯡꯗ ꯃꯁꯤ ꯇꯧꯕꯒꯤ ꯄꯥꯎ ꯇꯥꯗꯦ꯫ ꯑꯗꯣ ꯑꯩꯈꯣꯏ ꯏꯄꯥ ꯏꯄꯨꯁꯤꯡꯁꯤ ꯊꯥꯏꯅꯒꯤ ꯂꯥꯡꯕꯟ ꯆꯔꯥ ꯇꯝꯕꯁꯤꯗꯤ ꯑꯗꯨꯝ ꯉꯜꯂꯤꯉꯩꯗꯒꯤ ꯇꯝꯗꯅ ꯂꯥꯛꯄꯒꯤ ꯋꯥ ꯑꯣꯏꯅ ꯂꯥꯏꯔꯤꯛꯁꯤꯡꯗꯁꯨ ꯑꯗꯨꯝ ꯊꯦꯡꯅꯔꯦ꯫ ꯑꯗꯒꯤ ꯑꯩꯈꯣꯏ ꯈꯨꯗꯝ ꯑꯣꯏꯅ ꯍꯥꯏꯔꯕꯗ ꯁꯅꯥꯃꯍꯤ ꯂꯥꯏꯀꯟꯗꯁꯨ ꯑꯩꯈꯣꯏꯒꯤ ꯂꯥꯡꯕꯟ ꯆꯔꯥ ꯇꯝꯃꯝꯃꯤ ꯍꯥꯏꯕꯁꯦ ꯌꯥꯝ ꯐꯖꯅ ꯔꯤꯄꯣꯔꯠ ꯇꯧꯔꯒ ꯄꯤ꯫ ꯑꯗꯨꯅ ꯇꯔꯄꯟ ꯍꯥꯏꯕ ꯋꯥꯍꯩꯁꯤꯅ ꯃꯄꯥꯟꯗꯒꯤ ꯂꯥꯛꯑꯒꯁꯨ ꯇꯔꯄꯟ ꯀꯠꯄ ꯍꯥꯏꯕꯁꯤ ꯃꯄꯥꯟꯒꯤ ꯂꯝꯗ ꯂꯥꯡꯕꯟ ꯊꯥꯗ ꯀꯠꯄꯒꯤ ꯄꯥꯎꯁꯤ ꯇꯥꯗꯦ꯫ ꯂꯥꯡꯕꯟꯒꯤ ꯆꯔꯥꯁꯦ ꯑꯩꯈꯣꯏꯒꯤ ꯂꯥꯏꯑꯣꯏꯈ꯭ꯔꯕ ꯏꯄꯥ ꯏꯄꯨꯁꯤꯡ ꯑꯁꯦ ꯃꯁꯤꯗ ꯀꯠꯆꯕꯅꯤ꯫ ꯑꯗꯨ ꯀꯠꯂꯤꯉꯩꯁꯤꯗ ꯑꯩꯈꯣꯏꯅ ꯃꯥꯅ ꯇꯥꯏꯕꯪꯄꯥꯟꯗ ꯂꯥꯛꯏꯉꯩꯁꯤꯗ ꯑꯩꯈꯣꯏꯒꯤꯅ ꯏꯄꯥ ꯏꯄꯨꯁꯤꯡ, ꯑꯗꯩ ꯑꯩ ꯈꯪꯅ ꯆꯥꯟꯅꯕ ꯃꯌꯥꯝꯁꯤ ꯂꯥꯏꯑꯣꯏꯈ꯭ꯔꯕꯁꯤꯡꯁꯤ ꯀꯠꯆꯕꯁꯤꯗ ꯃꯈꯣꯏꯅ ꯏꯃꯨꯡ ꯑꯁꯤꯗ ꯂꯥꯛꯀꯗꯕ ꯐꯠꯇꯕ, ꯏꯃꯨꯡ ꯑꯁꯤꯗ ꯂꯥꯛꯀꯗꯕ ꯇꯤꯟ ꯌꯦꯜꯂꯛꯀꯗꯕ, ꯂꯥꯏ ꯌꯦꯜꯂꯛꯀꯗꯕ, ꯈꯨꯗꯣꯡꯊꯤꯒꯗꯕ ꯑꯅꯥ ꯑꯌꯦꯛ ꯂꯥꯛꯀꯗꯧꯕꯗꯣ ꯃꯈꯣꯏꯅ ꯍꯥꯎꯔꯩ ꯈꯥꯅ ꯍꯣꯏ ꯍꯣꯏ ꯂꯥꯎꯅ ꯍꯣꯏꯗꯕꯤꯔꯝꯃꯨ ꯍꯥꯏꯗꯅ ꯈꯣꯏꯔꯝꯅꯔꯝꯃꯤ꯫ ꯑꯗꯨꯒ ꯏꯕꯨꯙꯧ ꯋꯥꯡꯕ꯭ꯔꯦꯟ ꯈꯥꯅ ꯆꯥꯎꯕꯒꯤ ꯃꯀꯥꯏꯐꯝꯗ ꯂꯩꯔꯤꯕ ꯄꯥꯝꯕ ꯀꯩꯔꯦꯜ ꯃꯄꯤ ꯃꯆꯥ ꯑꯉꯧꯕꯒꯤ ꯃꯈ꯭ꯌꯥꯠꯇ ꯇꯥꯍꯟꯕꯤꯌꯨ ꯍꯥꯏꯗꯅ ꯍꯥꯏꯅꯕꯒꯤ ꯂꯩ꯫ ꯃꯤꯇꯩ ꯐꯨꯔꯨꯞꯀꯤ ꯑꯔꯤꯕ ꯂꯥꯏꯔꯤꯛꯁꯤꯡ ꯑꯃꯗꯤ ꯑꯈꯪ ꯑꯍꯩꯁꯤꯡꯅ ꯄꯤꯕ ꯋꯥꯔꯣꯜꯁꯤꯡ ꯑꯁꯤꯗꯒꯤ ꯑꯄꯣꯛꯄ ꯈꯨꯔꯨꯝꯕ ꯑꯃꯗꯤ ꯃꯃꯥ ꯃꯄꯥꯕꯨ ꯂꯥꯏꯒꯨꯝꯅ ꯅꯤꯡꯕ, ꯃꯈꯣꯏꯅ ꯄꯣꯛꯂꯤꯕ ꯃꯆꯥꯁꯤꯡꯒ ꯅꯨꯡꯁꯤ ꯆꯥꯟꯅꯅ ꯂꯩꯃꯤꯟꯅꯗꯨꯅ ꯂꯥꯛꯄꯒꯤ ꯋꯥꯐꯝ ꯂꯣꯏꯅꯔꯛꯏ ꯍꯥꯏꯕꯁꯤ ꯑꯩꯈꯣꯏꯅ ꯈꯪꯕ ꯉꯝꯂꯦ꯫ ꯑꯗꯨꯕꯨ ꯉꯁꯤꯒꯤ ꯍꯣꯡꯂꯛꯂꯤꯕ ꯈꯨꯟꯅꯥꯏꯒꯤ ꯁꯛꯇꯝ, ꯄꯨꯟꯁꯤ ꯃꯍꯤꯡ, ꯃꯄꯥꯜꯒꯤ ꯃꯤꯔꯩꯕꯥꯛꯀꯤ ꯀꯜꯆꯔꯒꯤ ꯑꯀꯟꯕ ꯁꯥꯐꯨꯅꯆꯤꯡꯕꯅ ꯉꯁꯤꯒꯤ ꯃꯤꯔꯣꯜꯗ ꯄꯤꯔꯤꯕ ꯆꯩꯊꯦꯡ ꯀꯌꯥ ꯑꯁꯤꯅ ꯃꯄꯥ ꯃꯃꯥ ꯑꯃꯗꯤ ꯃꯈꯣꯏꯅ ꯄꯣꯛꯂꯤꯕ ꯃꯆꯥ ꯃꯁꯨꯁꯤꯡ ꯑꯅꯤꯒꯤ ꯃꯔꯛꯇ ꯂꯩꯅꯔꯤꯕ ꯅꯨꯡꯁꯤ ꯆꯥꯟꯅꯅ ꯂꯣꯏꯅꯕꯒꯤ ꯃꯔꯤ ꯑꯁꯤ ꯀꯥꯏꯗꯅ ꯂꯩꯔꯤꯕ꯭ꯔꯥ ꯍꯥꯏꯕꯁꯤ ꯑꯆꯧꯕ ꯋꯥꯍꯪ ꯑꯣꯏꯔꯛꯂꯦ꯫ ꯔꯥꯖ꯭ꯌꯒꯤ ꯁꯣꯁꯤꯌꯦꯜ ꯋꯦꯜꯐꯤꯌꯔ ꯗꯤꯄꯥꯔꯠꯃꯦꯟꯠꯀꯤ ꯁꯦꯟꯊꯪ ꯐꯪꯂꯤꯕ ꯑꯍꯜ ꯂꯃꯟꯁꯤꯡꯒꯤ ꯑꯣꯜ ꯑꯦꯖ ꯍꯣꯝ 35ꯗ ꯑꯍꯜ 25 25 ꯆꯪꯖꯐꯝ ꯂꯧꯗꯨꯅ ꯂꯩꯔꯤ ꯍꯥꯏꯕ ꯔꯤꯄꯣꯔꯠ ꯂꯩꯔꯤ꯫ ꯃꯈꯣꯏꯗ Maintenance and Welfare of Parents and Senior Citizens Act 2007 ꯑꯃꯗꯤ ꯆꯤꯐ ꯃꯤꯅꯤꯁꯇꯔꯒꯤ ꯁꯣꯠꯊꯔꯕꯁꯤꯡꯒꯤ ꯇꯦꯡꯕꯥꯡꯒꯤ ꯃꯈꯥꯗ ꯐꯪꯐꯝ ꯊꯣꯛꯄ ꯃꯇꯦꯡ ꯄꯤꯔꯤ꯫ ꯑꯗꯨꯕꯨ ꯍꯥꯏꯔꯤꯕ ꯆꯪꯖꯐꯝ ꯂꯧꯔꯤꯕ ꯑꯍꯜꯁꯤꯡ ꯂꯩꯅꯅꯕ ꯃꯅꯤꯄꯨꯔꯒꯤ ꯀꯥꯆꯤꯟ ꯀꯣꯌꯥꯗ ꯑꯣꯜ ꯑꯦꯖ ꯍꯣꯝ ꯀꯌꯥ ꯂꯅꯥꯏ ꯁꯪꯁꯊꯥꯟꯁꯤꯡꯅ ꯆꯂꯥꯏꯗꯨꯅ ꯂꯩꯔꯦ ꯍꯥꯏꯕꯁꯤ ꯑꯩꯈꯣꯏ ꯈꯨꯗꯤꯡꯃꯛꯅ ꯈꯪꯅꯔꯕ ꯋꯥꯐꯝꯅꯤ꯫ ꯃꯁꯤꯅ ꯄꯤꯔꯤꯕ ꯅꯨꯡꯒꯤ ꯑꯣꯏꯕ ꯏꯆꯦꯜꯗꯤ ꯌꯨꯝꯗ ꯃꯆꯥ ꯃꯃꯧꯁꯤꯡꯒ ꯂꯩꯃꯤꯟꯅꯕꯗ ꯅꯨꯡꯉꯥꯏꯐꯝ ꯈꯪꯗ꯭ꯔꯕ ꯑꯍꯜꯁꯤꯡꯅ ꯍꯣꯝꯗ ꯆꯪꯖꯐꯝ ꯂꯧꯒꯦ ꯍꯥꯏꯕ ꯑꯍꯜ ꯃꯁꯤꯡ ꯃꯅꯤꯄꯨꯔꯗ ꯇꯞꯅ ꯇꯞꯅ ꯍꯦꯟꯒꯠꯂꯛꯂꯤ ꯍꯥꯏꯕꯁꯤꯅꯤ꯫ ꯑꯇꯣꯞꯄ ꯑꯃꯅ ꯃꯈꯣꯏꯅ ꯍꯣꯝꯗ ꯆꯪꯖꯐꯝ ꯂꯧꯅꯕ ꯂꯥꯛꯄ ꯃꯔꯝꯁꯤꯡꯒꯤ ꯃꯅꯨꯡꯗ ꯑꯄꯣꯛꯄ ꯃꯆꯥ ꯃꯃꯧꯒꯤ ꯃꯤꯅꯨꯡꯁꯤ ꯊꯧꯖꯥꯜ ꯐꯪꯗꯕꯅ ꯊꯃꯣꯏ ꯀꯥꯏꯗꯨꯅ ꯌꯨꯝ ꯊꯥꯗꯣꯛꯇꯨꯅ ꯂꯥꯛꯄ ꯑꯁꯤꯁꯨ ꯑꯆꯧꯕ ꯃꯔꯝ ꯑꯃ ꯑꯣꯏꯔꯤ꯫ ꯀꯅꯥꯒꯨꯝꯕꯅ ꯃꯆꯥ ꯃꯁꯨ ꯀꯅꯥ ꯂꯩꯖꯗꯕ, ꯃꯆꯥ ꯅꯤꯉꯣꯜ ꯄꯣꯛꯂꯒ ꯃꯈꯣꯏꯅ ꯌꯨꯝ ꯄꯥꯟꯈ꯭ꯔꯕ ꯃꯇꯨꯡꯗ ꯂꯥꯛꯄ, ꯂꯧ ꯏꯪꯈꯣꯜꯒ ꯃꯔꯤ ꯂꯩꯅꯅ ꯅꯤꯡꯉꯥꯏ ꯁꯪꯗꯥꯅꯕ, ꯃꯇꯝ ꯈꯔꯒꯤ ꯑꯣꯏꯅ ꯃꯔꯝ ꯑꯃꯗꯒꯤ ꯁꯩꯗꯥꯡꯗꯨꯅ ꯂꯩꯕꯅꯆꯤꯡꯕ ꯃꯔꯝꯁꯤꯡ ꯑꯁꯤ ꯌꯥꯎꯗꯕ ꯅꯠꯇꯦ꯫ ꯑꯗꯨꯕꯨ ꯃꯔꯝ ꯄꯨꯝꯅꯃꯛ ꯑꯁꯤꯗ ꯑꯍꯜ ꯑꯣꯏꯔꯕꯁꯤꯡꯗ ꯃꯤꯅꯨꯡꯁꯤ ꯊꯧꯖꯥꯜ ꯋꯥꯠꯄꯒꯤ ꯃꯃꯤ ꯑꯃꯗꯤ ꯑꯗꯨꯃꯛ ꯇꯥꯔꯤ꯫ ꯃꯁꯤꯃꯛꯇꯤ ꯐꯤꯗꯝꯅꯤꯡꯉꯥꯏ ꯑꯣꯏꯕ ꯐꯨꯔꯨꯞ ꯑꯃꯗꯤ ꯈꯨꯟꯅꯥꯏꯒꯤ ꯁꯛꯇꯝ ꯑꯣꯏ ꯍꯥꯏꯅ ꯂꯧꯕ ꯌꯥꯔꯣꯏ꯫ ꯍꯤꯔꯝ ꯑꯁꯤꯒꯤ ꯃꯇꯥꯡꯗ ꯔꯥꯖ꯭ꯌꯒꯤ ꯁꯣꯁꯤꯌꯦꯜ ꯋꯦꯜꯐꯤꯌꯔ ꯗꯤꯄꯥꯔꯠꯃꯦꯟꯠꯀꯤ ꯗꯤꯔꯦꯛꯇꯔ ꯉꯥꯉꯣꯝ ꯎꯇꯝꯅ ꯑꯥꯀꯥꯁꯕꯥꯅꯤ ꯏꯝꯐꯥꯜꯒꯤ ꯏ-ꯄꯥꯎ ꯀꯥꯡꯕꯨꯗ ꯑꯁꯨꯝꯅ ꯐꯣꯡꯗꯣꯛꯂꯤ꯫ ꯍꯧꯈꯤꯕ ꯆꯍꯤ 4-5ꯁꯤꯗ ꯁꯨꯝ ꯎꯕ ꯃꯇꯝꯗ ꯑꯩꯈꯣꯏꯒꯤ ꯑꯣꯜ ꯑꯦꯖꯗ ꯂꯥꯛꯄ ꯀꯅꯥ ꯂꯩꯖꯗ꯭ꯔꯕ ꯅꯠꯇ꯭ꯔꯒ ꯃꯆꯥ ꯃꯁꯨꯅ ꯏꯟꯊꯣꯛꯑꯕ ꯁꯤꯒꯨꯝꯕ ꯑꯍꯜ ꯂꯥꯛꯄ, ꯑꯗꯒꯤ ꯂꯝꯕꯤ ꯁꯣꯔꯣꯛꯇ ꯀꯉꯥꯎꯅꯔꯒ ꯂꯩꯔꯝꯗꯅ ꯑꯩꯈꯣꯏꯅ ꯊꯦꯡꯅꯗꯅ ꯔꯦꯁꯀ꯭ꯌꯨ ꯇꯧꯔꯒ ꯑꯣꯜ ꯑꯦꯖꯗ ꯊꯝꯕꯒꯤ ꯆꯥꯡꯁꯤ ꯈꯔꯗꯤ ꯍꯦꯟꯒꯠꯂꯛꯄ ꯎꯏ, ꯌꯥꯝꯅ ꯈꯪꯍꯦꯟ ꯍꯦꯟꯒꯠꯂꯛꯄ ꯅꯠꯇ꯭ꯔꯒꯁꯨ꯫ ꯃꯁꯤꯒꯤ ꯃꯔꯝ ꯀꯔꯤ ꯑꯣꯏꯒꯗꯕꯅꯣ ꯍꯥꯏꯁꯤꯗꯤ ꯌꯥꯝꯅ ꯀꯨꯞꯅ ꯔꯤꯁꯔꯆ ꯇꯧꯕ ꯑꯃ ꯃꯊꯧ ꯇꯥꯏ꯫ ꯑꯗꯨꯕꯨ ꯍꯣꯏ, ꯆꯥꯎꯔꯥꯛꯅ ꯑꯩꯈꯣꯏꯅ ꯌꯦꯡꯉꯛꯄ ꯃꯇꯝꯗ ꯑꯩꯈꯣꯏꯒꯤ ꯌꯨꯝꯂꯩ ꯀꯩꯔꯩꯗ ꯍꯣꯡꯉꯛꯄ, ꯍꯥꯟꯅ ꯑꯩꯈꯣꯏ ꯖꯣꯏꯟ ꯐꯦꯃꯤꯂꯤ ꯂꯩꯔꯝꯕꯗꯒꯤ ꯍꯧꯖꯤꯛꯁꯤꯗꯤ ꯌꯨꯝꯁꯤ ꯃꯆꯥ ꯃꯆꯥ ꯇꯣꯉꯥꯟ ꯇꯣꯉꯥꯟ ꯆꯥꯅꯕꯒꯤ ꯆꯠꯅꯕꯤ ꯂꯥꯛꯄ, ꯃꯃꯥ ꯃꯄꯥꯒ ꯃꯆꯥ ꯑꯣꯏꯕꯁꯤꯡꯒꯒꯤ ꯔꯤꯂꯦꯁꯟ ꯂꯥꯞꯄꯛꯄ, ꯃꯁꯤ ꯑꯃ ꯑꯣꯏꯕ ꯌꯥꯏ꯫ ꯑꯇꯣꯞꯄ ꯑꯃꯅ ꯉꯁꯥꯏꯒꯤ ꯑꯩꯒꯤ ꯁꯨꯐꯝ ꯅꯣꯝꯐꯝ ꯊꯤꯔꯛꯄ ꯃꯇꯝꯗ, ꯁꯦꯟꯗꯥꯟ ꯂꯝꯕꯤ ꯊꯤꯔꯛꯄ ꯃꯇꯝꯗ ꯑꯔꯥꯞꯄ ꯃꯐꯝꯗ ꯃꯆꯥ ꯑꯣꯏꯕꯁꯤꯡꯁꯤꯅ ꯂꯩꯊꯣꯛꯈꯤꯕ ꯀꯩꯗꯧꯕ ꯑꯃ ꯂꯩꯕ, ꯑꯉꯥꯡ ꯃꯁꯤꯡ ꯌꯥꯝꯅꯔꯛꯇꯕ꯫ ꯑꯗꯨꯅ ꯑꯉꯥꯡꯁꯦ, ꯑꯉꯥꯡ ꯅꯨꯄꯤ ꯑꯃ ꯅꯨꯄꯥ ꯑꯃ ꯄꯣꯛꯑꯦꯅ ꯈꯜꯂꯁꯤ, ꯅꯨꯄꯤꯁꯤꯅ ꯃꯌꯨꯝ ꯄꯥꯟꯈ꯭ꯔꯦ, ꯅꯨꯄꯥꯁꯤꯅ ꯑꯃꯨꯛ ꯃꯄꯥꯟ ꯂꯝꯗ ꯂꯩꯈꯤꯕ ꯇꯥꯔꯒꯗꯤ ꯃꯥꯒꯤ ꯃꯃꯥ ꯃꯄꯥꯁꯤꯗꯤ ꯍꯦꯛ ꯌꯦꯡꯁꯤꯟꯕꯤꯅꯕ ꯂꯩꯇꯕꯒꯨꯝꯕ, ꯁꯤꯒꯨꯝꯕ ꯀꯦꯁꯦꯁ ꯃꯌꯥꯝ ꯑꯃ, ꯑꯗꯒꯤ ꯍꯣꯏ, ꯃꯃꯥ ꯃꯄꯥ ꯌꯦꯡꯅꯤꯡꯗꯗꯅ ꯑꯦꯕꯦꯟꯗꯟ ꯇꯧꯕ, ꯂꯪꯊꯣꯛꯑꯒ ꯊꯝꯃꯝꯕ, ꯃꯆꯥ ꯑꯣꯏꯕꯁꯤꯡ ꯂꯣꯠꯈꯤꯕ ꯍꯥꯏꯕꯁꯤꯅ ꯃꯈꯜ ꯑꯃꯅꯤ꯫ ꯁꯤꯒꯨꯝꯕ ꯀꯦꯁꯁꯤ ꯃꯈꯜ ꯃꯈꯜ ꯑꯗꯨꯝ ꯂꯩꯒꯅꯤ꯫ ꯃꯤ ꯈꯨꯗꯤꯡꯃꯛ ꯑꯍꯜ ꯑꯣꯏꯔꯛꯀꯗꯧꯔꯤꯅꯤ꯫ ꯅꯍꯥ ꯑꯣꯏꯔꯤꯉꯩ ꯃꯇꯝꯗꯅ ꯃꯆꯥꯁꯤꯡ ꯃꯁꯨꯁꯤꯡ ꯁꯦꯝꯃꯝꯕ, ꯁꯦꯟ ꯇꯥꯜꯂꯝꯕ, ꯏꯃꯨꯡ ꯄꯨꯔꯝꯕ, ꯂꯩꯕꯥꯛꯀꯤ ꯀꯥꯟꯅꯅꯕ ꯇꯧꯔꯝꯕ, ꯑꯗꯨꯒ ꯍꯌꯦꯡ ꯑꯍꯟ ꯑꯣꯏꯔꯛꯑꯕ, ꯃꯥꯅ ꯁꯨꯕ ꯅꯣꯝꯕ ꯉꯝꯃꯛꯇ꯭ꯔꯕ ꯃꯇꯝꯗꯅ ꯃꯆꯥꯁꯤꯡꯅ ꯃꯁꯨꯁꯤꯡꯅ ꯌꯦꯡꯁꯤꯟꯕꯤꯒꯗꯕꯗꯨ ꯌꯦꯡꯁꯤꯟꯕꯤꯗꯕ ꯍꯥꯏꯕꯁꯤ ꯑꯆꯧꯕ ꯀ꯭ꯔꯥꯏꯝ ꯑꯃꯅꯤ꯫ ꯃꯣꯏꯒꯤ ꯄꯨꯟꯁꯤꯁꯤ ꯅꯨꯡꯉꯥꯏꯐꯝ ꯈꯪꯗꯅ ꯌꯥꯝꯅ ꯋꯥꯅ ꯂꯦꯟꯒꯗꯧꯔꯤꯅꯤ, ꯁꯥꯏꯀꯣꯂꯣꯖꯤꯀꯦꯜꯂꯤ, ꯑꯗꯒꯤ ꯃꯥꯒꯤ ꯐꯤꯖꯤꯀꯦꯜꯂꯤ, ꯃꯦꯟꯇꯦꯜꯂꯤ ꯅꯨꯡꯉꯥꯏꯇꯅ ꯄꯨꯟꯁꯤꯁꯤ ꯂꯦꯟꯒꯗꯣꯏꯅꯤ꯫ ꯄꯥꯞꯀꯤ ꯃꯁꯛꯅꯤ꯫ ꯃꯃꯥ ꯃꯄꯥ ꯑꯍꯜ ꯑꯣꯏꯔꯛꯑꯀꯥꯟꯗ ꯌꯦꯡꯁꯤꯟꯕꯒꯤ ꯗꯥꯏꯇꯁꯤꯁꯨ ꯅꯨꯄꯤꯗ ꯅꯨꯄꯥꯗ ꯆꯞ ꯃꯥꯟꯅꯅ ꯂꯩ꯫ ꯍꯥꯏꯔꯤꯕ Maintenance and Welfare of Parents and Senior Citizens Actꯁꯤꯗ ꯐꯖꯅ ꯃꯌꯦꯛ ꯁꯦꯡꯅ ꯌꯥꯎꯔꯤꯕꯅꯤ꯫ ꯑꯗꯨꯅ ꯑꯍꯜ ꯑꯣꯏꯕꯁꯤꯡꯅꯁꯨ ꯃꯁꯤꯒꯤ ꯑꯦꯛꯁꯦ ꯈꯪꯉꯒ, ꯑꯦꯛꯁꯤꯒꯤ ꯃꯇꯨꯡ ꯏꯟꯅ ꯃꯥꯒꯤ ꯃꯆꯥꯁꯤꯡꯗꯒꯤ, ꯃꯁꯨꯁꯤꯡꯗꯒꯤ ꯃꯥꯒꯤ ꯃꯦꯟꯇꯦꯅꯦꯟꯁ ꯒ꯭ꯔꯥꯟꯠꯁꯤ ꯂꯧꯔꯒ ꯃꯥꯒꯤ ꯍꯤꯗꯥꯛ ꯂꯥꯡꯊꯛ ꯂꯩꯅꯕ, ꯍꯤꯡꯕ ꯉꯝꯅꯕ, ꯅꯣꯔꯃꯦꯜ ꯑꯣꯏꯅ ꯄꯨꯟꯁꯤ ꯂꯦꯟꯕ ꯉꯝꯅꯕ ꯍꯣꯠꯅꯒꯗꯕꯅꯤ꯫ ꯌꯥꯔꯤꯕ ꯃꯈꯩ ꯑꯣꯜ ꯑꯦꯖ ꯍꯣꯝꯗ ꯀꯩꯗ ꯏꯟꯁꯇꯤꯇ꯭ꯌꯨꯁꯅꯦꯂꯥꯏꯖꯦꯁꯟ ꯇꯧꯕꯁꯤ ꯊꯥꯗꯣꯛꯑꯒ, ꯃꯔꯣꯝꯗꯣꯝ ꯂꯩꯕ ꯉꯝꯅꯕ ꯑꯩꯈꯣꯏ ꯍꯣꯠꯅꯕꯤꯒꯗꯕꯅꯤ꯫ ꯑꯗꯨꯅ ꯃꯦꯟꯇꯦꯅꯦꯟꯁ ꯑꯦꯛꯁꯤꯗ ꯌꯥꯎꯔꯤꯁꯤ, ꯀꯩꯒꯨꯝꯕ ꯑꯩꯁꯤꯅ ꯑꯍꯜ ꯑꯣꯏꯔꯦ, ꯑꯩꯒꯤ ꯀꯅꯥꯒꯨꯝꯕ ꯀꯅꯥꯝꯇꯅ ꯌꯦꯡꯁꯤꯟꯕꯤꯗ꯭ꯔꯦꯅ ꯈꯟꯕ ꯃꯇꯝꯗ, ꯏꯆꯥꯅꯨꯄꯥꯗꯁꯨ ꯏꯆꯥꯅꯨꯄꯤꯗꯁꯨ ꯑꯩꯈꯣꯏꯒꯤ ꯃꯦꯟꯇꯦꯅꯦꯟꯁ ꯒ꯭ꯔꯥꯟꯁꯤ ꯄꯤꯌꯨ ꯍꯥꯏꯗꯅ ꯑꯦꯛꯁꯤꯒꯤ ꯃꯈꯥꯗ ꯊꯥꯕ ꯌꯥꯏ꯫ ꯑꯗꯨꯒ ꯏꯁꯨ ꯂꯩꯔꯕ, ꯏꯁꯨꯁꯤꯡꯁꯤ ꯃꯥꯏꯅꯔ ꯅꯠꯇ꯭ꯔꯕ, ꯆꯍꯤ 18 ꯍꯦꯜꯂꯕ, ꯁꯦꯟꯊꯣꯛ ꯂꯝꯕꯤ ꯂꯩꯔꯕ, ꯑꯗꯨ ꯑꯣꯏꯔꯒꯗꯤ ꯏꯁꯨꯗꯁꯨ ꯃꯁꯤ ꯅꯤꯕ ꯌꯥꯏ, ꯃꯦꯟꯇꯦꯅꯦꯟꯁ ꯒ꯭ꯔꯥꯟꯁꯤ ꯂꯧꯕ ꯌꯥꯏ꯫ 10,000 ꯐꯥꯎꯕꯗ ꯃꯥꯅ ꯊꯥ ꯑꯃꯗ ꯂꯧꯕ ꯌꯥꯏ꯫ ꯇꯧꯕꯇꯕꯨ ꯂꯨꯄꯥ ꯀꯌꯥ ꯂꯧꯒꯗꯒꯦ, ꯀꯩꯗꯧꯒꯗꯒꯦ ꯍꯥꯏꯁꯤꯗꯤ ꯇ꯭ꯔꯥꯏꯕꯨꯅꯦꯜꯅ ꯂꯦꯞꯀꯅꯤ꯫ ꯀꯩꯅꯣꯗꯤ, ꯃꯥꯅ ꯁꯤꯈ꯭ꯔꯕ ꯃꯇꯨꯡꯗ ꯃꯥꯒꯤ ꯄ꯭ꯔꯣꯄꯔꯇꯤ ꯂꯧꯍꯧꯒꯗꯧꯔꯤꯕ ꯃꯤꯁꯤꯅ ꯃꯥ ꯍꯤꯡꯉꯤꯉꯩꯗ ꯃꯥꯒꯤ ꯁꯦꯕꯥ ꯇꯧꯐꯝ ꯊꯣꯛꯑꯦ, ꯃꯥꯒꯤ ꯑꯋꯥꯠ ꯑꯄꯥ ꯌꯦꯡꯐꯝ ꯊꯣꯛꯑꯦ꯫ ꯃꯁꯤꯅ ꯍꯣꯝꯗ ꯄꯨꯔꯥ ꯂꯩꯈꯤꯕꯒꯤ ꯋꯥꯐꯝ ꯑꯣꯏꯔꯦ꯫ ꯑꯗꯨꯒ ꯃꯆꯥꯅ ꯃꯁꯨꯅ ꯏꯟꯊꯣꯛꯄꯃꯛꯁꯨ ꯅꯠꯇꯕ, ꯂꯩꯃꯤꯟꯅꯅꯤꯡꯗꯕꯁꯨ ꯅꯠꯇꯕ, ꯂꯩꯗꯤ ꯂꯩꯃꯤꯟꯅꯖꯕ, ꯂꯩꯃꯤꯟꯅ ꯃꯇꯝꯗ ꯃꯆꯥꯁꯨ ꯃꯃꯧꯁꯨ ꯑꯅꯤꯃꯛ ꯊꯕꯛ ꯇꯧꯔꯒ ꯑꯣꯐꯤꯁꯇ ꯀꯥꯈꯤꯕ, ꯃꯁꯨ ꯃꯌꯥꯝꯅ ꯑꯣꯐꯤꯁꯇ ꯀꯥꯈꯤꯕ ꯃꯇꯝꯗꯗꯤ ꯑꯍꯜꯁꯤꯅ ꯅꯨꯃꯤꯠ ꯆꯨꯞꯄ ꯑꯃ ꯃꯇꯝ ꯂꯦꯟꯕꯁꯦ ꯋꯥꯕꯅꯤꯅ, ꯃꯣꯏꯒꯤꯗꯃꯛꯇ ꯗꯦ ꯀꯦꯌꯔ ꯁꯦꯟꯇꯔ ꯈꯔ ꯍꯥꯡꯗꯣꯛꯄꯗꯤ ꯃꯊꯧ ꯇꯥꯏ꯫ ꯃꯆꯥꯅ ꯃꯃꯧꯅ ꯑꯣꯐꯤꯁ ꯀꯥꯔꯝꯗꯥꯏꯗ ꯑꯍꯟꯁꯤ ꯄꯨꯕꯤꯔꯛꯑꯒ ꯗꯦ ꯀꯦꯌꯔ ꯁꯦꯟꯇꯔꯗ ꯊꯝꯕꯤꯔꯝꯕ, ꯍꯣꯔꯦꯟ ꯑꯣꯐꯤꯁ ꯍꯟꯕ ꯃꯇꯝꯗ ꯃꯥ ꯑꯃꯨꯛ ꯄꯨꯔꯒ ꯍꯟꯈꯤꯕ꯫ ꯑꯗꯨ ꯁꯨꯃꯥꯏꯅ ꯇꯧꯔꯒꯗꯤ ꯑꯍꯜ ꯃꯉꯥ ꯑꯃ, 10 ꯑꯃ ꯗꯦ ꯀꯦꯌꯔ ꯁꯦꯟꯇꯔꯁꯤꯗ ꯄꯨꯟꯁꯤꯜꯂꯒ ꯋꯥꯔꯤ ꯋꯥꯇꯥꯏ ꯁꯥꯟꯅꯗꯅ, ꯑꯔꯩ ꯂꯩꯇ ꯇꯥꯟꯅꯗꯅ, ꯃꯥꯒꯤ ꯍꯤꯗꯥꯛ ꯂꯥꯡꯊꯛ ꯆꯥꯕ, ꯑꯃꯅ ꯑꯃ ꯅꯤꯡꯁꯤꯡꯅꯕ, ꯃꯐꯝꯗꯨꯗ ꯅꯔꯁ ꯂꯩꯒꯅꯤ, ꯁꯦꯕꯥ ꯁꯦꯕꯤ ꯇꯧꯅꯕ ꯃꯤ ꯊꯝꯕꯤꯒꯅꯤ, ꯃꯣꯏꯅ ꯉꯥꯏꯍꯥꯛ ꯄꯣꯊꯥꯅꯤꯡꯉꯁꯨ ꯄꯣꯊꯥꯖꯕ ꯌꯥꯕ ꯁꯤꯒꯤ ꯃꯑꯣꯡꯗ ꯁꯤꯟꯕꯤꯔꯒꯗꯤ ꯑꯩꯈꯣꯏ ꯑꯍꯟꯁꯤꯡꯁꯤ ꯃꯣꯏꯒꯤ ꯄꯨꯟꯁꯤ ꯂꯣꯏꯔꯝꯗꯥꯏꯗ ꯅꯨꯡꯉꯥꯏꯅ ꯂꯦꯟꯕ ꯌꯥꯅꯤꯅ ꯊꯥꯖꯩ꯫ ꯑꯩꯈꯣꯏꯅ ꯆꯍꯤ ꯌꯥꯝꯁꯤꯜꯂꯛꯂꯕ, ꯄꯨꯟꯁꯤꯒꯤ ꯑꯔꯣꯏꯕ ꯇꯥꯟꯐꯝ ꯌꯧꯔꯛꯂꯕ ꯄꯨꯡꯖꯥꯗ ꯏꯆꯥ ꯏꯁꯨ ꯃꯤꯠꯅ ꯎꯅ ꯁꯤꯕ ꯍꯥꯏꯕꯁꯤ ꯇꯥꯏꯕꯪꯒꯤ ꯍꯧꯅꯁꯥꯅꯤ꯫ ꯑꯁꯤꯒꯨꯝꯂꯕ ꯇꯥꯟꯐꯝ ꯑꯗꯨꯗ ꯏꯆꯥ ꯏꯁꯨ ꯁꯦꯠꯇꯣꯛꯇꯨꯅ ꯑꯣꯜ ꯑꯦꯖ ꯍꯣꯝꯗ ꯑꯍꯜ ꯂꯃꯟꯕꯨ ꯊꯝꯖꯤꯟꯕ ꯍꯥꯏꯕꯁꯤ ꯑꯍꯜ ꯑꯗꯨꯒꯤ ꯄꯨꯛꯅꯤꯡ ꯋꯥꯈꯜ ꯅꯨꯡꯉꯥꯏꯅꯤꯡꯉꯥꯏꯒꯤ ꯋꯥꯐꯝ ꯂꯩꯇꯦ꯫ ꯑꯥꯀꯥꯁꯕꯥꯅꯤ ꯏꯝꯐꯥꯜꯒꯤ ꯏꯄꯥꯎ ꯀꯥꯡꯕꯨꯅ ꯑꯣꯜ ꯑꯦꯖ ꯍꯣꯝꯁꯤꯡꯗ ꯌꯦꯡꯁꯤꯟꯖꯔꯨꯕꯗ ꯍꯣꯝꯗ ꯂꯩꯕ ꯑꯍꯜ ꯑꯃꯅ ꯃꯍꯥꯛꯀꯤ ꯊꯃꯣꯏꯒꯤ ꯑꯣꯏꯕ ꯋꯥꯐꯝ ꯑꯁꯨꯝꯅ ꯊꯝꯂꯛꯈꯤ꯫ ꯏꯁꯥꯒꯤ ꯕꯣꯗꯤꯁꯤꯗꯤ ꯀꯠꯊꯣꯛꯀꯦꯅ ꯈꯜꯂꯤ꯫ ꯁꯨꯃꯥꯏꯅ ꯇꯧꯕꯁꯤ ꯌꯥꯝ ꯐꯠꯇꯕ, ꯏꯁꯣꯔꯅꯁꯨ ꯌꯥꯔꯣꯏꯗꯧꯕ ꯊꯕꯛꯅꯤ ꯁꯤ꯫ ꯃꯄꯥ ꯃꯃꯥ ꯁꯤꯔꯀꯥꯟꯗ ꯃꯣꯏꯒꯤ ꯄꯥꯞꯁꯦ ꯃꯣꯏꯅ ꯄꯨꯖꯒꯗꯧꯕꯅꯤ꯫ ꯑꯗꯨꯅ ꯑꯩꯅ ꯇꯧꯕꯤꯅꯨ ꯍꯥꯏꯁꯤꯅ, ꯃꯃꯥ ꯃꯄꯥꯗ ꯂꯥꯏꯗꯧꯅ ꯏꯁꯣꯔꯗꯧꯅ ꯂꯥꯠꯂꯣꯅ ꯈꯜꯂꯤ꯫ ꯑꯗꯨ ꯍꯧꯖꯤꯛꯁꯨ ꯑꯩ ꯏꯁꯣꯔꯗ ꯍꯥꯏꯖꯩ, ꯅꯤꯖꯩ꯫ ꯏꯁꯨ ꯅꯨꯄꯤ ꯉꯔꯥꯡ ꯅꯍꯥꯟ ꯅꯥꯔꯦ ꯍꯥꯏꯕ ꯄꯥꯎꯁꯤ ꯇꯥꯏ꯫ ꯑꯗꯣ ꯑꯩ ꯃꯤꯀꯞ ꯊꯣꯛꯄ ꯈꯨꯗꯤꯡꯒꯤ ꯏꯁꯣꯔꯅ ꯅꯤꯖꯩ ꯍꯥꯏꯕꯁꯦ ꯂꯥꯡꯒꯣꯜ ꯂꯥꯏꯔꯦꯝꯕꯤꯁꯤꯗ꯫ ꯏꯁꯨ ꯅꯨꯄꯤꯗꯗꯤ ꯐꯍꯟꯕꯤꯌꯨ, ꯑꯗꯨ ꯃꯥꯒꯤ ꯃꯍꯨꯠꯇ ꯑꯩ ꯑꯣꯏꯅ ꯂꯧꯁꯤꯟꯕꯤꯌꯨ꯫ ꯉꯁꯤꯒꯤ ꯆꯥꯎꯈꯠꯂꯕ ꯂꯩꯕꯥꯛ ꯀꯌꯥꯗ ꯑꯍꯜ ꯂꯃꯟꯁꯤꯡꯕꯨ ꯅꯨꯡꯁꯤꯅ ꯑꯃꯗꯤ ꯊꯧꯒꯜꯂꯣꯟ ꯂꯩꯅ ꯆꯠꯄ ꯑꯩꯈꯣꯏꯅ ꯊꯦꯡꯅꯔꯤ꯫ ꯖꯄꯥꯟꯗ ꯅꯍꯥ ꯑꯣꯏꯕꯁꯤꯡꯅ ꯑꯍꯜ ꯂꯃꯟꯁꯤꯡ ꯎꯅꯕ ꯊꯦꯡꯅꯕ ꯃꯇꯝꯗ ꯅꯣꯟꯊꯗꯨꯅ ꯏꯀꯥꯏ ꯈꯨꯝꯅꯕ ꯎꯠꯀꯅꯤ꯫ ꯋꯥꯔꯤ ꯋꯥꯇꯥꯏ ꯁꯥꯟꯅꯕ ꯃꯇꯝꯗ ꯍꯥꯏꯔꯤꯕ ꯑꯣꯖꯤꯒꯤ ꯍꯥꯏꯕ ꯊꯧꯒꯜꯂꯣꯟ ꯑꯁꯤ ꯉꯥꯛꯀꯅꯤ꯫ ꯑꯁꯤꯒꯨꯝꯂꯕ ꯖꯄꯥꯟ ꯂꯝ ꯀꯌꯥꯗ ꯆꯥꯎꯈꯠꯂꯕ ꯂꯩꯕꯥꯛꯅꯤ꯫ ꯃꯥꯂꯦꯝꯒꯤ ꯑꯇꯣꯞꯄ ꯂꯩꯕꯥꯛꯁꯤꯡꯒ ꯆꯥꯡꯗꯝꯅꯕꯗ ꯆꯍꯤ ꯈ꯭ꯋꯥꯏꯗꯒꯤ ꯁꯥꯡꯅ ꯄꯨꯟꯁꯤꯕ ꯑꯃꯗꯤ ꯆꯍꯤ ꯌꯥꯝꯂꯕ ꯑꯍꯜ ꯃꯁꯤꯡ ꯌꯥꯝꯅ ꯂꯩꯕ ꯂꯩꯕꯥꯛ ꯑꯃ ꯑꯣꯏꯔꯤ꯫ ꯃꯁꯤ ꯖꯄꯥꯅꯤꯁ ꯈꯨꯟꯅꯥꯏꯗ ꯑꯍꯜ ꯂꯃꯟꯁꯤꯡꯕꯨ ꯅꯨꯡꯁꯤꯅ ꯑꯃꯗꯤ ꯊꯧꯒꯜꯂꯣꯟ ꯈꯪꯅ ꯃꯆꯥ ꯃꯁꯨꯁꯤꯡꯒ ꯌꯨꯝ ꯑꯃꯠꯇꯗ ꯍꯔꯥꯎ ꯇꯌꯥꯝꯅ ꯂꯩꯃꯤꯟꯅꯕ ꯑꯃꯗꯤ ꯍꯧꯔꯛꯂꯤꯕ ꯅꯍꯥꯁꯤꯡꯅ ꯑꯍꯜ ꯂꯃꯟꯁꯤꯡꯗ ꯄꯤꯕ ꯏꯀꯥꯏ ꯈꯨꯝꯅꯕ ꯑꯗꯨꯅ ꯑꯣꯏꯒꯅꯤ ꯍꯥꯏꯅ ꯑꯈꯪ ꯑꯍꯩꯁꯤꯡꯅ ꯃꯣꯠ ꯄꯤꯅꯔꯤ꯫ ꯑꯃꯔꯣꯝꯗ, ꯑꯄꯣꯛꯄ ꯈꯨꯔꯨꯝꯕꯒꯤ ꯆꯠꯅꯕꯤ ꯊꯧꯔꯝ ꯄꯥꯡꯊꯣꯛꯂꯤꯕ ꯉꯁꯤꯒꯤ ꯈꯨꯟꯅꯥꯏ ꯑꯁꯤꯒꯤ ꯐꯤꯕꯝꯗꯤ ꯅꯣꯡꯃ ꯅꯣꯡꯃꯒꯤ ꯁꯣꯛꯆꯤꯜꯂꯛꯂꯤ꯫ ꯃꯤꯑꯣꯏꯕꯒꯤ ꯈꯨꯟꯅꯥꯏ ꯑꯃꯁꯨꯡ ꯅꯨꯡꯉꯥꯏꯕ ꯄꯨꯟꯁꯤ ꯍꯥꯏꯕꯁꯤ ꯁꯦꯜꯇꯒ ꯃꯟꯇꯤꯛꯅꯕ ꯌꯥꯔꯣꯏ꯫ ꯉꯁꯤꯒꯤ ꯃꯤꯔꯣꯜ ꯑꯃꯗꯤ ꯍꯧꯔꯛꯂꯤꯕ ꯅꯍꯥꯔꯣꯜꯁꯤꯡꯗ ꯃꯤꯅꯨꯡꯁꯤ, ꯊꯧꯖꯥꯜ ꯂꯩꯕ ꯑꯃꯗꯤ ꯊꯧꯒꯜꯂꯣꯟ ꯈꯪꯕꯒꯤ ꯆꯥꯡ ꯍꯟꯊꯔꯛꯂꯤꯕ ꯑꯁꯤꯒ ꯃꯄꯥ ꯃꯃꯥ ꯅꯤꯡꯕ, ꯑꯍꯜ ꯂꯃꯟꯁꯤꯡꯗ ꯊꯝꯂꯤꯕ ꯃꯤꯠꯌꯦꯡ ꯑꯁꯤꯒ ꯂꯩꯅꯔꯤꯕ ꯃꯔꯤꯒꯤ ꯃꯇꯥꯡꯗ Regional Institute of Medical Sciences, RIMS, ꯏꯝꯐꯥꯜꯒꯤ ꯗꯤꯄꯥꯔꯠꯃꯦꯟꯠ ꯑꯣꯐ ꯁꯥꯏꯀꯤꯌꯥꯇ꯭ꯔꯤꯒꯤ ꯍꯦꯗ ꯑꯣꯏꯔꯤꯕ ꯁꯛꯅꯥꯏꯔꯕ ꯁꯥꯏꯀꯤꯌꯥꯇ꯭ꯔꯤꯁ ꯗꯣꯛꯇꯔ R.K. ꯂꯦꯅꯤꯟꯅ ꯑꯥꯀꯥꯁꯕꯥꯅꯤ ꯏꯝꯐꯥꯜꯒꯤ ꯏꯄꯥꯎ ꯀꯥꯡꯕꯨꯗ ꯑꯁꯨꯝꯅ ꯍꯥꯏ꯫ ꯃꯃꯥ ꯃꯄꯥ ꯑꯣꯏꯕꯁꯤꯡꯅ ꯃꯆꯥꯗꯒꯤ ꯄꯥꯝꯃꯤꯕꯁꯤ ꯂꯟ ꯊꯨꯝ ꯑꯃꯗꯤ ꯃꯥꯒꯤ ꯃꯔꯨꯝ ꯊꯨꯞꯅ ꯃꯥꯒꯤ ꯅꯨꯡꯉꯥꯏ ꯌꯥꯏꯐꯕꯗꯨꯗ ꯇꯥꯎꯗꯨꯅ ꯍꯤꯡꯖꯒꯦ ꯍꯥꯏꯕ ꯉꯥꯛ ꯅꯠꯇꯦ꯫ ꯃꯃꯥ ꯃꯄꯥꯅ ꯈ꯭ꯋꯥꯏꯗꯒꯤ ꯍꯦꯟꯅ ꯊꯃꯣꯏꯗ ꯆꯦꯠꯅ ꯄꯥꯝꯖꯔꯤꯕ ꯑꯃꯗꯤ ꯅꯤꯡꯖꯔꯤꯕ ꯄꯣꯠꯇꯨꯗꯤ ꯃꯥꯒꯤ ꯃꯆꯥꯅ ꯑꯐꯕ ꯑꯣꯏꯈꯤꯕ, ꯅꯥꯗ ꯌꯦꯛꯇꯅ ꯑꯆꯪꯕ ꯃꯤ ꯑꯣꯏꯈꯤꯕ꯫ ꯑꯅꯤꯁꯨꯕꯗ, ꯃꯥꯅ ꯑꯁꯨꯝꯅ ꯑꯣꯏꯔꯕ ꯃꯇꯨꯡꯗ ꯃꯉꯣꯟꯗ ꯅꯨꯡꯁꯤꯅ "ꯏꯃꯥ, ꯄꯥꯕꯨꯡ" ꯍꯥꯏꯗꯅ ꯀꯧꯔꯛꯄ ꯃꯤꯀꯨꯞꯇꯨꯗ ꯃꯥꯒꯤꯗꯤ ꯄꯦꯟꯗꯕ ꯀꯔꯤꯁꯨ ꯂꯩꯇ꯭ꯔꯦ꯫ ꯃꯥꯒꯤꯗꯤ ꯑꯗꯨ ꯈꯛꯇꯅꯤ ꯃꯥꯅ ꯄꯨꯟꯁꯤꯗ ꯄꯥꯝꯖꯕ꯫ ꯑꯗꯨꯒ ꯑꯍꯜ ꯑꯣꯏꯔꯛꯑꯕ ꯃꯇꯝꯗ ꯑꯍꯜꯁꯤꯡꯅ ꯈꯜꯂꯤ, "ꯑꯩꯅ ꯈꯨꯌꯥ ꯇꯨꯁꯤꯠꯅ ꯇꯥꯏꯕꯪꯁꯦ ꯊꯥꯗꯣꯛꯄ ꯃꯇꯝꯗ ꯑꯩꯒꯤ ꯏꯆꯥꯁꯤꯡ ꯑꯃꯨꯛꯇꯪ ꯎꯖꯔꯒꯗꯤ, ꯑꯩꯒꯤ ꯏꯁꯨꯁꯤꯡ ꯑꯃꯨꯛꯇꯪ ꯎꯖꯔꯒꯗꯤ ꯑꯩꯒꯤꯗꯤ ꯂꯣꯏꯔꯦ" ꯍꯥꯏꯅ ꯈꯟꯖꯔꯤꯕꯅꯤ꯫ ꯃꯁꯤ ꯌꯥꯝꯅ ꯂꯥꯏꯅꯤꯡ ꯂꯥꯏꯁꯣꯟ ꯆꯦꯠꯆꯕ, ꯌꯥꯝꯅ ꯁ꯭ꯄꯤꯔꯤꯆꯨꯋꯦꯜ ꯑꯣꯏꯕ, ꯀꯅꯥꯅ ꯑꯩꯈꯣꯏꯒꯤ ꯃꯌꯥꯝ ꯄꯨꯝꯅꯃꯛ, ꯇꯥꯏꯕꯪ ꯄꯨꯝꯅꯃꯛꯄꯨ ꯀꯥꯎꯊꯣꯛꯂꯒ ꯑꯩꯗꯤ ꯃꯄꯨꯒꯤ ꯃꯐꯝꯗ ꯆꯪꯖꯔꯕꯅꯤ ꯍꯥꯏꯅ ꯈꯜꯂꯕ ꯃꯤꯗꯨ ꯐꯥꯎꯕꯗ ꯑꯔꯣꯏꯕ ꯃꯤꯀꯨꯞꯇ ꯍꯟꯅ ꯑꯃꯨꯛꯇꯪ ꯃꯆꯥꯁꯤꯡꯕꯨ ꯌꯦꯡꯉꯝꯕ ꯍꯥꯏꯕꯁꯤ ꯄꯨꯟꯁꯤꯗ ꯆꯠꯅꯔꯤꯕꯅꯤ꯫ ꯑꯗꯨꯕꯨ ꯉꯁꯤꯗꯤ ꯑꯩꯅ ꯍꯦꯛ ꯄꯣꯛꯂꯛꯄꯗꯒꯤ ꯑꯩꯒꯤ ꯃꯤꯠ ꯍꯦꯛ ꯄꯥꯡꯉꯛꯇꯅ ꯁꯣꯔ ꯅꯤꯡꯊꯤꯅ ꯍꯣꯟꯕ ꯉꯝꯗꯕ ꯃꯇꯝ ꯑꯗꯨꯗꯒꯤ ꯍꯧꯅ ꯏꯃꯥꯅ ꯈꯣꯝꯂꯥꯡ ꯏꯟꯕꯤꯗꯅ, ꯀꯣꯟꯕꯤꯗꯅ, ꯑꯩꯈꯣꯏꯒꯤ ꯁꯦꯟꯅꯕꯤꯗꯅ, ꯀꯕꯣꯛ ꯃꯃꯤꯠ ꯄꯥꯡꯕ, ꯅꯣꯛꯄ, ꯃꯤꯁꯛ ꯈꯪꯕ ꯍꯩꯔꯛꯑꯕ ꯃꯇꯨꯡꯗ ꯈꯨꯠ ꯄꯥꯏꯗꯅ ꯃꯄꯥꯅ ꯆꯠꯄ ꯍꯥꯏꯅ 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 ꯇꯝꯕꯤꯗꯅ, ꯑꯗꯨꯃꯥꯏꯅ ꯄꯨꯟꯁꯤ ꯂꯝꯕꯦꯜꯁꯤꯗ ꯑꯁꯨꯝꯅ ꯃꯥꯕꯨ ꯃꯤ ꯑꯣꯏꯅꯕ ꯁꯦꯝꯕꯤꯔꯛꯄ ꯃꯤꯗꯨꯅ ꯍꯌꯦꯡ ꯃꯥꯅ ꯃꯤ ꯑꯣꯏꯔꯕ ꯀꯥꯟꯗ ꯃꯥꯒꯤ ꯑꯣꯏꯕ ꯄꯨꯟꯁꯤꯒꯤ ꯄꯥꯔꯠꯅꯔ ꯑꯃ ꯐꯪꯉꯕ, ꯃꯆꯥ ꯃꯁꯨ ꯂꯩꯔꯕ ꯃꯇꯝꯗ ꯃꯥꯒꯤ ꯊꯕꯛꯅ ꯍꯦꯟꯅ ꯂꯨꯏ, ꯃꯥꯒꯤ ꯃꯊꯧꯅ ꯍꯦꯟꯅ ꯆꯤꯜꯂꯤ ꯍꯥꯏꯕ ꯋꯥꯈꯜꯁꯤꯅ ꯃꯥꯡꯑꯣꯏꯅꯔꯀꯥꯟꯗ ꯃꯃꯥ ꯃꯄꯥꯒꯤ ꯑꯣꯏꯕ ꯅꯨꯡꯁꯤꯕꯒꯤ ꯃꯔꯤꯁꯤ ꯏꯔꯥꯏ ꯂꯥꯏꯅ ꯊꯥꯗꯠꯈꯤꯕꯁꯤ ꯃꯇꯝ ꯑꯃꯗꯗꯤ ꯊꯣꯏꯗꯣꯛꯅ ꯎꯔꯝꯗꯦ꯫ ꯑꯗꯨꯕꯨ ꯉꯁꯤꯒꯤ ꯈꯨꯟꯅꯥꯏꯁꯤꯗꯗꯤ ꯃꯁꯤꯅ ꯆꯠꯅꯕꯤ ꯑꯣꯏꯔꯒ ꯃꯃꯥ ꯃꯄꯥꯗ ꯆꯠꯂꯝꯗꯥꯏꯗ ꯈꯨꯔꯝꯕ, ꯍꯜꯂꯛꯄꯗ "ꯏꯃꯥ ꯕꯕꯥ ꯀꯝꯗꯧꯔꯤ?" ꯍꯥꯏꯅ ꯍꯪꯕ ꯑꯁꯤꯅ ꯑꯦꯛꯁꯦꯞꯁꯟ ꯑꯣꯏꯔꯛꯑꯕ ꯃꯇꯝꯁꯤꯗꯗꯤ ꯇꯨꯡꯗ ꯂꯥꯛꯀꯗꯧꯔꯤꯕ ꯏꯆꯥ ꯏꯁꯨꯁꯤꯡꯗ ꯑꯩꯈꯣꯏꯅ ꯊꯝꯃꯝꯃꯤꯕ ꯃꯦꯁꯦꯖꯁꯦ ꯀꯔꯤꯅꯣ ꯍꯥꯏꯕꯁꯤ ꯑꯩꯈꯣꯏ ꯑꯃꯨꯛꯇꯪ ꯈꯟꯊꯅꯤꯡꯉꯤ꯫ ꯑꯗꯨꯒ ꯃꯁꯤ ꯌꯥꯝꯅ ꯃꯤꯄꯥꯏꯅꯤꯡꯉꯥꯏ ꯑꯣꯏꯕ ꯃꯤꯀꯨꯞ ꯑꯗꯨ ꯌꯧꯔꯛꯑꯦ꯫ ꯃꯁꯤꯒꯤ ꯃꯇꯥꯡꯗ ꯑꯩꯈꯣꯏꯅ ꯑꯣꯏꯍꯜꯂꯛꯅꯕꯒꯤ ꯃꯔꯝꯗꯤ ꯑꯃꯅ ꯌꯥꯝꯅ ꯏꯟꯗꯤꯕꯤꯖꯨꯋꯦꯂꯤꯁꯇꯤꯛ ꯑꯣꯏꯔꯛꯄ, ꯄꯨꯟꯁꯤꯁꯤ ꯏꯇꯣꯝꯇ ꯍꯤꯡꯒꯗꯕꯅꯤ ꯍꯥꯏꯕꯒꯤ ꯋꯥꯐꯝ ꯂꯥꯛꯄ, ꯑꯅꯤꯁꯨꯕꯗꯅ ꯑꯩꯈꯣꯏꯒꯤ ꯏꯃꯨꯡ ꯃꯅꯨꯡ ꯑꯣꯏꯅ, ꯍꯥꯏꯕꯗꯤ ꯐꯦꯃꯤꯂꯤꯒꯤ ꯁ꯭ꯇ꯭ꯔꯛꯆꯔꯁꯤ ꯀꯥꯏꯊꯔꯛꯄ, ꯖꯣꯏꯟ ꯐꯦꯃꯤꯂꯤ, ꯑꯦꯛꯁꯇꯦꯟꯗꯦꯗ ꯐꯦꯃꯤꯂꯤ ꯑꯣꯏꯔꯝꯕꯗꯒꯤ ꯅ꯭ꯌꯨꯀ꯭ꯂꯤꯌꯔ ꯐꯦꯃꯤꯂꯤ ꯑꯣꯏꯔꯛꯄ, ꯑꯗꯨꯅ ꯑꯃꯅ ꯑꯃꯒꯤ ꯃꯇꯦꯡ ꯄꯥꯡꯅꯗꯅ, ꯑꯃꯅ ꯑꯃꯒꯤ ꯑꯋꯥ ꯅꯨꯡꯉꯥꯏ ꯁꯤꯌꯥꯔ ꯇꯧꯗꯅ, ꯄꯨꯟꯁꯤꯒꯤ ꯏꯃꯨꯡ ꯑꯃꯒꯤ, ꯀꯣꯂꯨꯞ ꯑꯃꯒꯤ, ꯂꯩꯀꯥꯏ ꯑꯃꯒꯤ, ꯈꯨꯟꯅꯥꯏ ꯑꯃꯒꯤ ꯍꯤꯡꯃꯤꯟꯅꯕꯒꯤ ꯃꯍꯥꯎꯗꯣ ꯇꯞꯅ ꯇꯞꯅ ꯃꯥꯡꯁꯤꯜꯂꯛꯇꯅ ꯉꯁꯤꯒꯤ ꯑꯉꯥꯡꯁꯤꯡꯗꯤ ꯅ꯭ꯌꯨꯀ꯭ꯂꯤꯌꯔ ꯐꯦꯃꯤꯂꯤꯗ ꯆꯥꯎꯔꯛꯄ ꯑꯣꯏꯕꯅꯤꯅ ꯃꯃꯥ, ꯃꯆꯥ, ꯃꯆꯤꯟ ꯃꯅꯥꯎ ꯑꯗꯨꯁꯨ ꯑꯃꯠꯇ ꯄꯣꯛꯄ ꯑꯉꯥꯡꯗꯤ ꯃꯗꯨꯁꯨ ꯐꯪꯖꯗ꯭ꯔꯕꯅꯤ꯫ ꯍꯧꯖꯤꯛ ꯂꯥꯛꯂꯤꯕ ꯋꯥꯐꯝꯗꯤ ꯄꯨꯝꯅꯃꯛ ꯄꯣꯛꯂꯕꯗꯤ ꯅꯣꯡꯃꯗꯤ ꯑꯍꯜ ꯑꯣꯏꯔꯛꯀꯅꯤ ꯍꯥꯏꯕꯁꯤꯗꯤ ꯃꯁꯥꯅ ꯇꯥꯔꯕꯅꯤ꯫ ꯑꯍꯜ ꯑꯣꯏꯔꯛꯂꯕ ꯃꯇꯝꯗ ꯃꯆꯥ ꯃꯃꯧꯅ ꯑꯍꯜ ꯂꯃꯟꯁꯤꯡ ꯍꯣꯝꯗ ꯊꯝꯕꯅ ꯂꯦꯝꯖꯅꯤꯡꯉꯥꯏ ꯑꯣꯏꯕ ꯆꯠꯅꯕꯤ ꯑꯣꯏꯔꯛꯂꯕꯗꯤ ꯈꯨꯟꯅꯥꯏ ꯑꯁꯤꯒꯤ ꯃꯔꯥꯏꯕꯛ ꯀꯔꯤ ꯑꯣꯏꯒꯗꯒꯦ ꯈꯟꯕꯗ ꯂꯥꯝꯕ ꯐꯪꯗꯦ꯫ ꯃꯃꯥ ꯃꯄꯥꯅ ꯑꯈꯥꯛꯄ ꯂꯩꯇꯅ ꯂꯩꯖꯕ ꯂꯟ ꯊꯨꯝ, ꯃꯇꯝ, ꯄꯥꯡꯒꯜ ꯂꯣꯏꯅ ꯁꯤꯖꯤꯟꯅꯗꯨꯅ ꯃꯆꯥꯁꯤꯡ ꯌꯣꯛꯂꯛꯂꯒ ꯆꯥꯎꯔꯛꯂꯕ ꯃꯇꯝꯗ ꯃꯈꯣꯏꯕꯨ ꯃꯤꯔꯥꯏꯕꯤꯕ ꯇꯥꯔꯕꯗꯤ ꯃꯗꯨꯗ ꯐꯥꯎꯒꯗꯕ ꯃꯩꯆꯥꯛ ꯅꯍꯥꯁꯤꯡꯅ, ꯃꯔꯨ ꯑꯣꯏꯅ ꯃꯆꯥ ꯃꯃꯧꯁꯤꯡꯅ ꯈꯪꯕ ꯇꯉꯥꯏ ꯐꯗꯦ꯫ ꯑꯗꯨꯒ ꯑꯣꯜ ꯑꯦꯖ ꯍꯣꯝ ꯑꯁꯤꯅ ꯋꯥꯈꯩꯐꯝ ꯑꯣꯏꯐꯝ ꯊꯣꯛꯇꯦ꯫ ꯍꯤꯔꯝ ꯑꯁꯤꯒꯤ ꯃꯇꯥꯡꯗ ꯗꯣꯛꯇꯔ R.K. ꯂꯦꯅꯤꯟꯅ ꯃꯈꯥ ꯇꯥꯅ ꯑꯁꯨꯝꯅ ꯍꯥꯏ꯫ ꯃꯇꯝ ꯑꯃꯗ ꯑꯩꯈꯣꯏ ꯆꯠꯅꯔꯝꯃꯤ ꯍꯥꯏꯕꯒꯤ ꯃꯤꯡꯗ ꯉꯁꯤ ꯉꯁꯤꯃꯛꯁꯨ ꯑꯩꯈꯣꯏꯅ ꯂꯥꯡꯕꯟ ꯍꯩꯁꯣꯏ ꯀꯠꯂꯤ꯫ ꯑꯗꯨ ꯃꯁꯤ ꯆꯨꯝꯅꯗꯒꯤ ꯃꯌꯥꯝ ꯇꯧꯅꯩ ꯍꯥꯏꯕꯒꯤ ꯔꯤꯆꯨꯋꯦꯜ ꯑꯣꯏꯅ ꯇꯧꯔꯤꯕ꯭ꯔꯥ? ꯅꯨꯡꯒꯤ ꯑꯣꯏꯕ ꯋꯥꯐꯝꯁꯤ ꯃꯤꯑꯣꯏ ꯀꯌꯥꯃꯨꯛꯅ ꯈꯪꯉꯝꯒꯗꯒꯦ? ꯃꯔꯨꯑꯣꯏꯅ ꯍꯧꯒꯠꯂꯛꯂꯤꯕ ꯑꯉꯥꯡꯁꯤꯡꯅ ꯈꯪꯉꯝꯒꯗ꯭ꯔꯥ ꯈꯪꯉꯝꯃꯣꯏꯗ꯭ꯔꯥ ꯍꯥꯏꯕꯁꯤ ꯌꯥꯝꯅ ꯆꯤꯡꯅꯅꯤꯡꯉꯥꯏ ꯑꯣꯏꯕ ꯋꯥꯐꯝ ꯑꯃ ꯑꯣꯏꯔꯦ꯫ ꯊꯝꯖꯅꯤꯡꯉꯤꯕ ꯋꯥꯐꯝꯗꯤ, ꯐꯅ ꯌꯥꯝꯅ ꯆꯥꯎꯈꯠꯂꯕꯁꯨ, ꯐꯅ ꯌꯥꯝꯅ ꯑꯋꯥꯡꯕ ꯊꯥꯛ ꯀꯥꯔꯛꯑꯕꯁꯨ, ꯑꯩꯈꯣꯏꯒꯤ ꯇꯁꯦꯡꯅ ꯅꯨꯡꯉꯥꯏꯕ, ꯈꯨꯌꯥ ꯇꯨꯁꯤꯠꯅ ꯄꯨꯟꯁꯤꯕ ꯍꯥꯏꯕꯗꯨꯗꯤ ꯏꯃꯥ, ꯏꯆꯥ, ꯏꯆꯤꯜ ꯏꯅꯥꯎ ꯃꯁꯛ ꯈꯪꯅ, ꯑꯍꯜ ꯂꯃꯟ ꯃꯁꯛ ꯈꯪꯅ ꯑꯍꯜꯁꯤꯡꯒꯤ ꯁꯦꯕꯥ ꯇꯧꯕꯅ ꯁꯣꯏꯗꯅꯃꯛꯀꯤ ꯑꯣꯏꯐꯝ ꯊꯣꯛꯏ꯫ ꯑꯩꯈꯣꯏꯅ ꯈꯨꯗꯣꯡꯆꯥꯕ ꯈꯔꯒꯤꯗꯃꯛꯇ ꯄꯣꯛꯄꯤꯔꯛꯄ ꯏꯃꯥ ꯏꯄꯥꯕꯨ ꯄꯩꯁꯥ ꯈꯔ ꯄꯤꯔꯒ ꯑꯇꯣꯞꯄ ꯃꯐꯝ ꯑꯃꯗ ꯀꯔꯤ ꯆꯥꯔꯤ, ꯀꯔꯤ ꯁꯦꯠꯂꯤ, ꯀꯔꯤ ꯈꯜꯂꯤ, ꯀꯞꯄꯤꯕ꯭ꯔꯥ, ꯅꯣꯛꯏꯕ꯭ꯔꯥ, ꯅꯨꯡꯉꯥꯏꯔꯤꯕ꯭ꯔꯥ, ꯃꯆꯥ ꯃꯁꯨꯁꯤꯡꯕꯨ ꯅꯤꯡꯁꯤꯡꯂꯤꯕ꯭ꯔꯥ ꯍꯥꯏꯕ ꯐꯥꯎ ꯌꯧꯅ ꯈꯜꯂꯨꯗꯅ ꯏꯟꯊꯣꯛꯇꯨꯅ ꯊꯝꯕꯤꯕ ꯑꯁꯤ ꯃꯤꯑꯣꯏꯕꯒꯤ ꯄꯨꯛꯆꯦꯜ ꯅꯠꯇꯦ꯫ ꯑꯁꯨꯝꯅ ꯑꯩꯈꯣꯏꯅ ꯃꯈꯥ ꯇꯥꯅ ꯑꯁꯨꯃꯛ ꯆꯠꯊꯕ ꯇꯥꯔꯒꯗꯤ ꯑꯉꯥꯡꯁꯤꯡꯒꯤ ꯋꯥꯈꯜꯗ, ꯍꯥꯏꯕꯗꯤ ꯃꯈꯣꯏꯗꯤ ꯃꯥꯡꯂꯝꯆꯠꯀꯤ ꯋꯥꯔꯝꯁꯤꯡ ꯑꯁꯤ ꯈꯪꯖꯗꯕꯅ ꯃꯔꯝ ꯑꯣꯏꯔꯒ ꯉꯁꯤ ꯉꯁꯤꯃꯛ ꯎꯔꯤꯕꯁꯤꯅ ꯑꯁꯦꯡꯕꯅꯤ ꯍꯥꯏꯅ ꯂꯧꯈꯤꯕ ꯇꯥꯔꯒꯗꯤ, ꯑꯩꯅ ꯉꯁꯤ ꯑꯩꯒꯤ ꯏꯃꯥꯕꯨ ꯑꯣꯜ ꯑꯦꯖ ꯍꯣꯝꯗ ꯊꯝꯃꯤꯕꯁꯤ ꯆꯍꯤ 60 ꯑꯃꯗꯤ ꯈꯔ ꯑꯗꯨꯒꯤ ꯃꯊꯛ ꯈꯤꯇꯪ ꯁꯣꯜꯂꯛꯑꯕ, ꯃꯤꯒꯤ ꯃꯇꯦꯡ ꯄꯥꯝꯃꯛꯑꯕ, ꯃꯆꯥꯒꯤ ꯃꯇꯦꯡ ꯄꯥꯝꯃꯛꯑꯕ, ꯃꯣꯔꯦꯜ ꯁꯄꯣꯔꯠ ꯄꯥꯝꯃꯛꯑꯕ, ꯈꯨꯠ ꯄꯥꯏꯗꯅ ꯈꯖꯤꯛꯇꯪ ꯁꯝꯕꯤꯕ ꯄꯥꯝꯃꯛꯑꯕ ꯃꯇꯝꯗ ꯊꯝꯃꯤꯕꯅꯤ꯫ ꯑꯗꯨꯕꯨ ꯑꯩꯒꯤ ꯏꯆꯥ ꯏꯁꯨꯒꯤ ꯃꯇꯝꯗꯗꯤ ꯑꯩꯅ ꯍꯦꯛ ꯂꯨꯍꯣꯡꯉꯛꯄꯒ ꯏꯟꯊꯣꯔꯛꯄꯒꯤ ꯐꯤꯕꯝꯗ ꯅꯪꯁꯨ ꯅꯪꯒꯤ ꯊꯣꯛꯄ, ꯑꯩꯁꯨ ꯑꯩꯒꯤ ꯊꯣꯛꯄ ꯍꯥꯏꯅ ꯂꯥꯛꯄꯒꯤ ꯇꯥꯟꯐꯝ ꯐꯥꯎꯕ ꯂꯥꯛꯂꯣꯏ ꯍꯥꯏꯅꯤꯡꯉꯥꯏ ꯂꯩꯇꯦ꯫ ꯍꯥꯏꯕꯗꯤ ꯑꯩꯈꯣꯏꯒꯤ ꯅꯨꯡꯁꯤꯅꯕꯒꯤ ꯃꯔꯤꯁꯦ ꯑꯗꯨꯃꯛ ꯂꯥꯞꯊꯣꯛꯅꯈ꯭ꯔꯒꯅꯤ꯫ ꯑꯗꯨꯒ ꯁꯨꯞꯅꯗꯒꯤ ꯑꯩꯅ ꯄꯩꯁꯥꯅ ꯂꯩꯕ ꯌꯥꯕ ꯃꯔꯤ, ꯍꯥꯏꯕꯗꯤ ꯑꯩꯅ ꯄꯤꯛꯏꯉꯩ ꯂꯥꯏꯔꯤꯛ ꯇꯝꯃꯤꯉꯩꯗꯅ ꯏꯃꯥ ꯏꯄꯥꯅ ꯄꯩꯁꯥ ꯄꯤꯕꯤꯕ, ꯁꯄꯣꯔꯠ ꯇꯧꯕꯤꯕ, ꯑꯗꯨꯒ ꯑꯩꯅ ꯊꯕꯛ ꯇꯧꯔꯀꯥꯟꯗꯅ ꯏꯃꯥ ꯏꯄꯥꯕꯨ ꯄꯩꯁꯥ ꯈꯔ ꯄꯤꯔꯒ ꯂꯩꯅꯤꯡꯕ ꯃꯐꯝꯗ ꯂꯩꯔꯨꯆꯣ ꯍꯥꯏꯅ ꯏꯟꯊꯣꯔꯛꯄ, ꯑꯗꯨꯒꯨꯝꯕ ꯐꯤꯕꯝꯗꯨ ꯂꯥꯛꯄ ꯇꯥꯔꯒꯗꯤ ꯑꯩꯈꯣꯏ ꯃꯇꯝꯗꯨꯗ ꯄꯨꯛꯅꯤꯡ ꯌꯥꯝꯅ ꯅꯨꯡꯁꯤꯒꯅꯤ ꯍꯥꯏꯕꯁꯤ ꯑꯩꯅ ꯄꯨꯛꯅꯤꯡꯗ ꯆꯦꯠꯅ ꯊꯥꯖꯖꯩ꯫ ꯑꯩꯈꯣꯏꯒꯤ ꯂꯝꯁꯤꯗꯗꯤ ꯑꯍꯜ ꯂꯃꯟ ꯑꯃ ꯎꯅꯕ ꯃꯇꯝꯗ ꯊꯦꯡꯉꯝꯃꯒ, ꯏꯟꯊꯨꯔꯝꯃꯒ ꯆꯠꯈꯤꯕꯒꯤ ꯐꯤꯕꯝ ꯐꯥꯎꯕ ꯎꯔꯦ ꯍꯥꯏꯕ꯫ ꯑꯗꯨꯒ ꯃꯥꯒꯤ ꯃꯥꯏꯊꯣꯡꯗ ꯃꯥꯅ ꯉꯥꯡꯊꯣꯔꯛꯏꯕ ꯋꯥꯉꯥꯡ ꯁꯉꯥꯡꯗ ꯑꯍꯟꯗꯨꯗ ꯀꯔꯤꯒꯨꯝꯕ ꯃꯈꯜꯒꯤ ꯑꯩꯈꯣꯏꯒꯤ ꯏꯀꯥꯏ ꯈꯨꯝꯅꯕ ꯎꯠꯄꯒꯤ ꯋꯥꯐꯝꯁꯤ ꯎꯗ꯭ꯔꯦ꯫ ꯃꯁꯤ ꯑꯩꯈꯣꯏꯅ ꯇꯞꯅ ꯇꯞꯅ ꯑꯩꯈꯣꯏꯒꯤ ꯆꯨꯝꯊꯣꯛꯄ ꯃꯊꯧ ꯇꯥꯔꯦ꯫ ꯆꯨꯝꯊꯣꯛꯄꯒꯤ ꯏꯍꯥꯟ ꯍꯥꯟꯕ ꯃꯐꯝ ꯑꯃꯗꯤ ꯆꯨꯝꯊꯣꯛꯄꯒꯤ ꯈ꯭ꯋꯥꯏꯗꯒꯤ ꯍꯦꯟꯅ ꯃꯇꯥꯡ ꯆꯥꯕ, ꯃꯐꯝ ꯆꯥꯕ ꯃꯐꯝꯁꯤꯗꯤ ꯏꯁꯥ ꯏꯁꯥꯒꯤ ꯌꯨꯝꯅ ꯑꯣꯏꯒꯅꯤ ꯍꯥꯏꯕꯁꯤ ꯑꯩꯅ ꯆꯦꯠꯅ ꯊꯥꯖꯖꯩ꯫ ꯃꯁꯤꯃꯛꯅ ꯈ꯭ꯋꯥꯏꯗꯒꯤ ꯍꯦꯟꯅ ꯄ꯭ꯔꯦꯛꯇꯤꯀꯦꯕꯜ ꯑꯣꯏꯕ, ꯍꯥꯏꯕꯗꯤ ꯇꯧꯕꯗ ꯌꯥꯕ ꯑꯃꯗꯤ ꯁꯁꯇꯦꯅꯦꯕꯜ ꯑꯣꯏꯕ, ꯀꯨꯏꯅ ꯆꯠꯀꯗꯕ ꯑꯗꯨꯒꯨꯝꯕ ꯂꯝꯕꯦꯜ ꯑꯣꯏꯒꯅꯤ꯫ ꯃꯗꯨꯒꯤ ꯃꯊꯪꯗ ꯁ꯭ꯀꯨꯜ ꯑꯃꯗꯤ ꯀꯩꯔꯣꯜ ꯂꯩꯀꯥꯏ, ꯑꯗꯨꯒ ꯈꯨꯟꯅꯥꯏꯁꯤꯅ ꯇꯞꯅ ꯇꯞꯅ ꯃꯗꯨꯒꯤꯁꯨ ꯃꯇꯨꯡ ꯏꯜꯂꯛꯀꯗꯕꯅꯤ꯫ ꯃꯇꯝꯅ ꯄꯨꯔꯛꯄ ꯑꯍꯣꯡꯕꯅ ꯇꯥꯏꯕꯪ ꯃꯤꯑꯣꯏꯕ ꯑꯃꯗꯤ ꯈꯨꯟꯅꯥꯏꯗ ꯑꯑꯣꯟꯕ ꯄꯨꯔꯛꯄ ꯑꯁꯤ ꯍꯧꯅꯁꯥꯅꯤ꯫ ꯑꯩꯈꯣꯏꯅ ꯇꯥꯏꯕꯪ ꯃꯥꯂꯦꯝꯗ ꯈꯣꯡꯗꯥꯔꯛꯄꯗꯒꯤ ꯃꯊꯥꯅꯨꯡꯗ ꯁꯦꯟꯅꯕꯤꯔꯛꯄ, ꯏꯈꯨꯠ ꯄꯥꯏꯗꯨꯅ ꯃꯍꯩ ꯂꯣꯏꯁꯪꯗ ꯄꯨꯕꯤꯔꯝꯕ ꯏꯄꯥ ꯏꯃꯥꯕꯨ ꯆꯍꯤ ꯌꯥꯝꯁꯤꯜꯂꯛꯂꯕ, ꯃꯤꯅꯨꯡꯁꯤ ꯊꯧꯖꯥꯜ ꯄꯥꯝꯂꯛꯂꯕ ꯄꯨꯟꯁꯤꯒꯤ ꯇꯥꯡꯀꯛ ꯑꯁꯤꯗ ꯃꯈꯨꯠ ꯄꯥꯏꯗꯨꯅ ꯑꯣꯜ ꯑꯦꯖ ꯍꯣꯝꯗ ꯊꯝꯖꯤꯟꯕꯤꯕ ꯑꯃꯗꯤ ꯌꯨꯝꯗ ꯇꯥꯊꯤ ꯇꯥꯑꯣꯏꯅ ꯇꯧꯕꯤꯕꯗꯤ ꯃꯤꯇꯩ ꯐꯨꯔꯨꯞꯀꯤ ꯂꯥꯡꯕꯟ ꯍꯩꯊꯥꯕ ꯃꯌꯥꯏ ꯆꯝꯒꯅꯤ꯫ ꯊꯥꯕꯨꯝ 10 ꯅꯥꯎ ꯄꯨꯗꯨꯅ ꯑꯋꯥ ꯑꯅꯥ ꯀꯌꯥ ꯈꯥꯡꯗꯨꯅ ꯃꯥꯂꯦꯝꯗ ꯁꯥꯐꯣꯡꯍꯟꯕꯤꯔꯛꯈꯤꯕ ꯏꯄꯥ ꯏꯃꯥꯗ ꯑꯩꯕꯨ ꯀꯔꯤꯒꯤ ꯄꯣꯛꯄꯤꯔꯝꯕꯅꯣ ꯍꯥꯏꯗꯨꯅ ꯀꯔꯤꯒꯨꯝꯕ ꯅꯤꯡꯕ ꯊꯨꯡꯗꯕ ꯑꯃꯒꯤ ꯁꯥꯎꯔꯪꯅꯅ ꯃꯔꯥꯜ ꯂꯪꯁꯤꯟꯕꯁꯨ ꯑꯆꯨꯝꯕ ꯑꯣꯏꯔꯣꯏ꯫ ꯏꯄꯥ ꯏꯃꯥ ꯅꯤꯡꯕ, ꯑꯍꯜ ꯂꯃꯟꯕꯨ ꯅꯨꯡꯁꯤꯅ ꯊꯧꯒꯜꯂꯣꯟ ꯈꯪꯅ ꯂꯣꯏꯅꯕꯤꯕꯅ ꯐꯨꯔꯨꯞ ꯑꯃꯗꯤ ꯈꯨꯟꯅꯥꯏꯒꯤ ꯃꯇꯤꯡ ꯂꯩꯕ ꯑꯣꯏꯒꯅꯤ꯫ ꯃꯇꯥꯡ ꯑꯁꯤꯗ ꯑꯥꯀꯥꯁꯕꯥꯅꯤ ꯏꯝꯐꯥꯜꯒꯤ ꯏꯄꯥꯎ ꯀꯥꯡꯕꯨꯅ ꯄꯨꯊꯣꯛꯄ ꯑꯈꯟꯅꯕ ꯊꯧꯔꯝ ꯄꯨꯋꯥꯔꯤꯗ ꯑꯄꯣꯛꯄ ꯈꯨꯔꯝꯕ ꯑꯃꯗꯤ ꯉꯁꯤꯒꯤ ꯍꯣꯡꯂꯛꯂꯤꯕ ꯁꯛꯇꯝ ꯂꯣꯏꯖꯔꯦ꯫ ꯊꯧꯔꯝ ꯑꯁꯤꯒꯤ ꯑꯏꯕ ꯊꯣꯛꯆꯣꯝ ꯖꯣꯒꯦꯟꯗ꯭ꯔꯖꯤꯠ, ꯅ꯭ꯌꯨꯖ ꯑꯦꯗꯤꯇꯔ, ꯊꯧꯔꯝ ꯄꯨꯊꯣꯛꯄ ꯒꯤꯟ ꯒꯥꯡꯇꯦ, ꯑꯦꯗꯤ ꯅ꯭ꯌꯨꯖ, ꯂꯥꯟꯊꯣꯛꯆꯈꯤꯕ ꯉꯥꯉꯣꯝ ꯀꯤꯔꯟ꯫